ꯈꯨꯔꯨꯝꯖꯔꯤ꯫ ꯏꯃꯦꯖ ꯄꯥꯎꯗꯝ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯈꯦꯇ꯭ꯔꯤꯃꯌꯨꯝ ꯃꯣꯅꯤꯟꯗ꯭ꯔꯣꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ ꯃꯅꯤꯄꯨꯔꯒꯤ ꯔꯥꯖ꯭ꯌꯄꯥꯜ ꯗꯣꯛꯇꯔ ꯅꯥꯖꯃꯥ ꯍꯦꯞꯇꯨꯂꯥꯒꯤ ꯋꯥꯔꯣꯜ ꯄꯤꯔꯗꯨꯅ ꯉꯁꯤ 11ꯁꯨꯕ ꯃꯅꯤꯄꯨꯔ ꯕꯤꯙꯥꯟ ꯁꯚꯥꯒꯤ ꯃꯤꯐꯝ ꯍꯧꯗꯣꯛꯈ꯭ꯔꯦ꯫ ꯇꯦꯡꯅꯧꯄꯜ ꯗꯤꯁꯇ꯭ꯔꯤꯛꯀꯤ ꯍꯦꯜꯊ ꯗꯤꯄꯥꯔꯠꯃꯦꯟꯠꯀꯤ ꯗꯣꯛꯇꯔ ꯑꯃꯁꯨꯡ ꯋꯥꯔꯀꯔꯁꯤꯡꯗ ꯀꯣꯚꯤꯗ-19 ꯍꯤꯗꯥꯛ ꯀꯥꯞꯊꯣꯛꯄ ꯍꯧꯈ꯭ꯔꯦ꯫ ꯃꯣꯔꯦ ꯃꯅꯨꯡꯗ ꯂꯩꯕ ꯇꯣꯉꯥꯟ ꯇꯣꯉꯥꯟꯕ ꯆꯤꯜꯗ꯭ꯔꯦꯟ ꯍꯣꯝꯁꯤꯡ ꯑꯃꯗꯤ ꯑꯣꯔꯐꯥꯟ ꯍꯣꯝꯁꯤꯡꯗ ꯀꯥꯡꯈꯜ ꯌꯦꯟꯊꯣꯛꯈ꯭ꯔꯦ꯫ ꯂꯣꯏꯅꯅ ꯖꯦꯅꯤꯝꯁꯇ ꯑꯉꯥꯡ ꯎꯅꯈꯤꯕꯤ ꯅꯨꯄꯤ ꯑꯃ ꯂꯩꯈꯤꯗꯕꯒꯤ ꯏꯔꯥꯡ ꯊꯣꯛꯈ꯭ꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ ꯔꯥꯖ꯭ꯌꯄꯥꯜ ꯗꯣꯛꯇꯔ ꯅꯥꯖꯃꯥ ꯍꯦꯞꯇꯨꯂꯥꯅ ꯍꯥꯏꯈ꯭ꯔꯦ, ꯃꯥꯏꯀꯩ ꯂꯥꯟꯅ ꯆꯠꯂꯨꯔꯕ ꯅꯍꯥꯁꯤꯡꯕꯨ ꯃꯤꯌꯥꯝ ꯃꯔꯛꯇ ꯇꯤꯜꯍꯟꯅꯕꯒꯤꯗꯃꯛ ꯇꯣꯉꯥꯟ ꯇꯣꯉꯥꯟꯕ ꯈꯣꯡꯊꯥꯡꯁꯤꯡ ꯄꯥꯏꯈꯠꯂꯦ꯫ ꯏꯪ 2020ꯗ ꯁꯔꯦꯟꯗꯔ ꯇꯧꯔꯛꯄ 16 ꯌꯥꯎꯅ ꯁꯔꯦꯟꯗꯔ ꯇꯧꯔꯛꯈ꯭ꯔꯕ ꯏꯟꯁꯔꯖꯦꯟꯠ 69 ꯆꯣꯊꯦ ꯗꯦꯖꯤꯒꯅꯦꯇꯦꯗ ꯀꯦꯝꯞꯇ ꯂꯩꯔꯤ꯫ ꯋꯥꯐꯝ ꯑꯁꯤ ꯉꯁꯤ ꯁꯤꯇꯤꯡ 13 ꯂꯩꯒꯗꯕ 11ꯁꯨꯕ ꯃꯅꯤꯄꯨꯔ ꯕꯤꯙꯥꯟ ꯁꯚꯥꯒꯤ ꯕꯖꯦꯠ ꯃꯤꯐꯝ ꯍꯧꯗꯣꯛꯄꯒꯤ ꯔꯥꯖ꯭ꯌꯄꯥꯜꯒꯤ ꯋꯥꯔꯣꯜꯗ ꯗꯣꯛꯇꯔ ꯅꯥꯖꯃꯥ ꯍꯦꯞꯇꯨꯂꯥꯅ ꯐꯣꯡꯗꯣꯛꯈꯤꯕꯅꯤ꯫ ꯄꯨꯡ 1 ꯃꯤꯅꯤꯠ 26 ꯂꯣꯝ ꯆꯪꯅ ꯄꯤꯈꯤꯕ ꯔꯥꯖ꯭ꯌꯄꯥꯜꯒꯤ ꯋꯥꯔꯣꯜ ꯑꯗꯨꯗ ꯗꯣꯛꯇꯔ ꯅꯥꯖꯃꯥꯅ ꯃꯈꯥ ꯇꯥꯔꯗꯨꯅ ꯂꯩꯉꯥꯛ ꯑꯁꯤꯅ ꯔꯦꯞ, ꯄꯣꯛꯁꯣ ꯀꯦꯁꯁꯤꯡ ꯇ꯭ꯔꯥꯌꯦꯜ ꯇꯧꯅꯕꯒꯤꯗꯃꯛ ꯐꯥꯁ ꯇ꯭ꯔꯦꯛ ꯀꯣꯔꯠ ꯑꯅꯤ ꯂꯤꯡꯈꯠꯂꯦ꯫ ꯗꯤꯁꯇ꯭ꯔꯤꯛ ꯃꯉꯥꯒꯤ ADR centre ꯃꯉꯥꯁꯨ ꯂꯤꯡꯈꯠꯂꯦ꯫ ꯆꯍꯤ ꯑꯁꯤꯒꯤ ꯃꯅꯨꯡꯗ ꯄꯣꯛꯁꯣ ꯑꯦꯛꯠꯀꯤ ꯃꯈꯥꯗ ꯀꯦꯁ 90 ꯔꯣꯝ ꯔꯦꯖꯤꯁꯇꯔ ꯇꯧꯈꯤ꯫ ꯗꯤꯁꯇ꯭ꯔꯤꯛ ꯈꯨꯗꯤꯡꯃꯛꯇ ꯅꯨꯄꯤ ꯄꯨꯂꯤꯁꯁꯤꯡ ꯃꯊꯧ ꯇꯧꯍꯟꯈꯤꯕꯒ ꯂꯣꯏꯅꯅ ꯅꯨꯄꯤ ꯑꯃꯗꯤ ꯑꯉꯥꯡꯁꯤꯡꯒꯤ ꯃꯊꯛꯇ ꯆꯠꯊꯕ ꯀꯦꯁꯁꯤꯡ ꯊꯤꯖꯤꯟꯕꯗ ꯑꯍꯦꯟꯕ ꯃꯤꯠꯌꯦꯡ ꯆꯪꯂꯤ ꯍꯥꯏꯈꯤ꯫ ꯃꯍꯩ ꯃꯁꯤꯡꯒꯤ ꯂꯝꯗ ꯐꯣꯡꯗꯣꯛꯂꯗꯨꯅ ꯂꯩꯉꯥꯛꯅ ꯁ꯭ꯀꯨꯜ ꯐꯒꯠꯍꯟꯁꯤ ꯃꯤꯁꯟ ꯍꯦꯛ ꯄꯥꯏꯈꯠꯄꯗꯒꯤ ꯐꯤꯖꯤꯀꯦꯜ ꯏꯟꯐ꯭ꯔꯥꯁ꯭ꯇ꯭ꯔꯛꯆꯔ ꯐꯒꯠꯍꯟꯕꯒꯤ ꯃꯊꯛꯇ ꯐꯒꯠꯂꯕ ꯁ꯭ꯀꯨꯜꯁꯤꯡꯗ ꯃꯍꯩꯔꯣꯏ ꯃꯤꯡ ꯆꯟꯕꯒꯤ ꯆꯥꯡ ꯁꯤꯡꯊꯥꯅꯤꯡꯉꯥꯏ ꯑꯣꯏꯅ ꯐꯒꯠꯂꯦ꯫ ꯕꯣꯁꯦꯝ ꯑꯃꯗꯤ ꯀꯣꯁꯦꯝꯅ ꯂꯧꯕ ꯀ꯭ꯂꯥꯁ 10 ꯑꯃꯗꯤ 12 ꯄꯔꯤꯈꯥꯁꯤꯡꯗ ꯃꯀꯣꯛ ꯊꯣꯡꯂꯕꯁꯤꯡꯅ ꯁꯦꯜꯒꯤ ꯃꯅꯥ ꯄꯤꯔꯤ꯫ ꯅꯦꯁꯅꯦꯜ ꯑꯦꯗꯨꯀꯦꯁꯟ ꯄꯣꯂꯤꯁꯤ 2020 ꯄꯥꯏꯈꯠꯄꯗ ꯆꯪꯕ ꯍꯤꯔꯝꯁꯤꯡ ꯈꯪꯗꯣꯛꯅꯕ ꯂꯩꯉꯥꯛ ꯑꯁꯤꯅ ꯇꯥꯁ꯭ꯛ ꯐꯣꯔꯁ ꯂꯤꯡꯈꯠꯂꯦ꯫ ꯁꯥꯟꯅ ꯈꯣꯠꯅꯕꯒꯤ ꯂꯝꯗ ꯐꯣꯡꯗꯣꯛꯂꯗꯨꯅ ꯔꯥꯖ꯭ꯌꯄꯥꯜꯅ ꯍꯥꯏꯈꯤꯕꯗ, ꯃꯥꯔꯁꯦꯜ ꯑꯥꯔꯠꯁ ꯌꯣꯛꯈꯠꯅꯕꯒꯤꯗꯃꯛ Chief Minister Indigenous Art Thang Ta Huyen Lalong Meet ꯍꯧꯗꯣꯛꯈ꯭ꯔꯦ꯫ ꯂꯨꯄꯥ ꯀꯣꯇꯤ 10 ꯆꯪꯕ ꯑꯥꯔꯇꯤꯐꯤꯁꯤꯌꯦꯜ ꯐꯨꯠꯕꯣꯜ ꯇꯔꯐ ꯂꯥꯡꯖꯤꯡ ꯑꯆꯧꯕꯗ ꯁꯪꯒꯥꯈ꯭ꯔꯦ꯫ ꯈꯨꯃꯟ ꯂꯝꯄꯥꯛ ꯁ꯭ꯄꯣꯔꯠꯁ ꯃꯦꯟ ꯁ꯭ꯇꯦꯗꯤꯌꯝ ꯑꯃꯗꯤ ꯍꯣꯀꯤ ꯁ꯭ꯇꯦꯗꯤꯌꯝꯗ ꯐ꯭ꯂꯗ ꯂꯥꯏꯠ ꯄꯥꯟꯈ꯭ꯔꯦ꯫ ꯑꯥꯔꯠ ꯑꯦꯟ ꯀꯜꯆꯔꯒꯤ ꯍꯤꯔꯝꯗ ꯐꯣꯡꯗꯣꯛꯂꯗꯨꯅ ꯆꯤꯐ ꯃꯤꯅꯤꯁꯇꯔꯒꯤ ꯑꯥꯔꯇꯤꯁꯁꯤꯡꯒꯤ ꯇꯦꯡꯕꯥꯡ ꯁ꯭ꯀꯤꯝ ꯍꯧꯗꯣꯛꯈ꯭ꯔꯦ꯫ ꯁ꯭ꯀꯤꯝ ꯑꯁꯤꯒꯤ ꯃꯈꯥꯗ ꯄꯦꯟꯁꯟꯒꯤ ꯃꯑꯣꯡꯗ ꯏꯟꯇꯔꯅꯦꯁꯅꯦꯜ ꯑꯃꯗꯤ ꯅꯦꯁꯅꯦꯜ ꯐꯦꯁꯇꯤꯚꯦꯜꯁꯤꯡꯗ ꯁꯔꯨꯛ ꯌꯥꯕꯗ ꯃꯇꯦꯡ ꯄꯤꯕꯇ ꯅꯠꯇꯅ ꯇ꯭ꯔꯦꯅꯤꯡꯒꯤ ꯑꯅꯧꯕ ꯄ꯭ꯔꯗꯛꯁꯟ ꯄꯨꯊꯣꯛꯄꯗ ꯀꯜꯆꯔꯦꯜ ꯇ꯭ꯔꯨꯞꯁꯤꯡꯕꯨ ꯃꯇꯦꯡ ꯄꯤꯕ ꯑꯃꯁꯨꯡ ꯑꯅꯧꯕ ꯏꯟꯁꯇ꯭ꯔꯨꯃꯦꯟꯠꯁꯤꯡ ꯁꯦꯝꯒꯠꯄꯒꯤ ꯍꯤꯔꯝꯁꯤꯡꯗ ꯃꯇꯦꯡ ꯄꯤꯅꯕ ꯂꯨꯄꯥ ꯀꯣꯇꯤ 4 ꯈꯥꯛꯇꯨꯅ ꯊꯝꯂꯦ ꯍꯥꯏꯈꯤꯕ ꯂꯣꯏꯅꯅ ꯔꯥꯖ꯭ꯌꯄꯥꯜꯅ ꯇꯣꯉꯥꯟ ꯇꯣꯉꯥꯟꯕ ꯍꯤꯔꯝ ꯀꯌꯥꯗꯁꯨ ꯃꯍꯥꯛꯀꯤ ꯋꯥꯔꯣꯜꯁꯤꯡ ꯊꯝꯈꯤ꯫ Textile, Commerce and Industries Minister Thongam ꯕꯤꯁ꯭ꯋꯖꯤꯠꯀꯤ ꯉꯁꯤ ꯃꯤꯅꯤꯁꯇꯔꯒꯤ ꯅ꯭ꯌꯨ ꯁꯦꯀ꯭ꯔꯦꯇꯦꯔꯤꯌꯦꯠꯇ ꯂꯩꯕ ꯀꯟꯐꯔꯦꯟꯁ ꯍꯣꯜꯗ ꯄꯥꯡꯊꯣꯛꯄ ꯊꯧꯔꯝꯗ ꯍꯟꯗꯛ ꯄꯗꯃꯁ꯭ꯔꯤ ꯑꯦꯋꯥꯔꯗ ꯄꯤꯗꯨꯅ ꯏꯀꯥꯏ ꯈꯨꯝꯅꯈ꯭ꯔꯕꯤ ꯍꯟꯖꯕꯝ ꯔꯥꯙꯦ ꯁꯔꯃꯤꯕꯨ ꯁ꯭ꯇꯦꯠ ꯑꯁꯤꯒꯤ ꯃꯤꯡꯆꯠ ꯄꯨꯔꯛꯄꯒꯤꯗꯃꯛ ꯇꯔꯥꯝꯅ ꯑꯣꯛꯄꯒ ꯂꯣꯏꯅꯅ ꯊꯥꯒꯠꯄ ꯐꯣꯡꯗꯣꯛꯈ꯭ꯔꯦ꯫ ꯊꯧꯔꯝ ꯑꯗꯨꯗ ꯋꯥ ꯉꯥꯡꯂꯗꯨꯅ ꯃꯤꯅꯤꯁꯇꯔꯅ ꯍꯥꯏꯈꯤꯕꯗ, ꯁꯦꯟꯇ꯭ꯔꯦꯜ ꯒꯚꯔꯟꯃꯦꯟꯠꯅ ꯑꯩꯈꯣꯏꯒꯤ ꯑꯥꯔꯇꯤꯁꯟꯒꯤ ꯍꯣꯠꯅꯖꯕꯕꯨ ꯈꯪꯕꯤꯗꯨꯅ ꯍꯟꯖꯕꯝ ꯔꯥꯙꯦ ꯁꯔꯃꯤ ꯑꯃꯁꯨꯡ ꯐꯣꯛ ꯁꯤꯡꯒꯔ ꯔꯨꯕꯦꯟ ꯃꯪꯁꯥꯡꯕꯅ ꯂꯩꯕꯥꯛ ꯑꯁꯤꯒꯤ ꯁꯤꯚꯤꯂꯤꯌꯟꯗ ꯄꯤꯕ ꯃꯔꯤꯁꯨꯕ ꯈ꯭ꯋꯥꯏꯗꯒꯤ ꯋꯥꯡꯕ ꯄꯗꯃꯁ꯭ꯔꯤ ꯑꯦꯋꯥꯔꯗ ꯄꯤꯔꯛꯂꯦ꯫ ꯃꯤꯅꯤꯁꯇꯔꯅ ꯃꯈꯥ ꯇꯥꯗꯨꯅ ꯄꯣꯠꯂꯣꯏꯕꯨ ꯄꯜꯂꯗꯨꯅ ꯄꯣꯠꯂꯣꯏ ꯑꯁꯤ ꯃꯥꯡꯕ ꯌꯥꯗ꯭ꯔꯕ ꯑꯩꯈꯣꯏꯒꯤ ꯅꯥꯠ ꯑꯃꯁꯨꯡ ꯆꯠꯅꯕꯤꯒꯤ ꯄꯣꯠꯁꯛ ꯑꯃꯅꯤ ꯍꯥꯏꯔꯗꯨꯅ ꯔꯨꯕꯦꯟ ꯃꯁꯥꯡꯕꯅ ꯇꯥꯡꯈꯨꯜ ꯇ꯭ꯔꯥꯏꯕꯀꯤ ꯐꯣꯛ ꯃ꯭ꯌꯨꯖꯤꯛꯄꯨ ꯍꯤꯡꯒꯠꯍꯟꯅꯕ ꯑꯃꯁꯨꯡ ꯄ꯭ꯔꯣꯃꯣꯠ ꯇꯧꯅꯕꯗ ꯂꯧꯔꯤꯕ ꯊꯧꯗꯥꯡꯒꯤ ꯃꯇꯥꯡꯗꯁꯨ ꯁꯨꯒꯥꯏꯕ ꯋꯥꯐꯝ ꯊꯝꯈꯤ꯫ ꯊꯧꯔꯝ ꯑꯗꯨꯗ ꯄꯣꯠꯂꯣꯏ ꯁꯥꯕꯤ ꯄꯗꯃꯁ꯭ꯔꯤ ꯍꯟꯖꯕꯝ ꯔꯥꯙꯦ ꯁꯔꯃꯤꯅ ꯍꯧꯒꯠꯂꯛꯂꯤꯕ ꯄꯣꯠꯂꯣꯏ ꯁꯥꯕꯒꯤ ꯊꯕꯛ ꯇꯧꯔꯤꯕꯁꯤꯡꯅ ꯄꯣꯠꯂꯣꯏꯒꯤ ꯍꯥꯟꯅ ꯂꯩꯖꯔꯝꯕ ꯃꯑꯣꯡ ꯃꯇꯧ ꯃꯁꯛ ꯀꯥꯏꯍꯟꯗꯅ ꯁꯥꯅꯕꯁꯨ ꯑꯄꯤꯜ ꯇꯧꯈꯤ꯫ ꯉꯁꯤꯒꯤ ꯊꯧꯔꯝ ꯑꯗꯨ Directorate of Handloom and Handicraftsꯅ Manipur Handloom and Handicrafts Development Corporation Limitedꯀ ꯈꯨꯠꯁꯝꯅꯗꯨꯅ ꯁꯤꯟꯕꯅꯤ꯫ ꯖꯅꯋꯥꯔꯤ ꯇꯥꯡ 27, 2021ꯗꯒꯤ Ward Development Committee, skilled and unskilled labour staffꯁꯤꯡꯅ ꯃꯈꯣꯏꯒꯤ ꯋꯦꯖ ꯄꯤꯊꯣꯛꯄꯤꯗꯕꯒꯤ ꯃꯥꯌꯣꯛꯇ ꯆꯪꯁꯤꯜꯂꯝꯕ ꯈꯣꯡꯖꯪ ꯑꯗꯨ ꯉꯁꯤ ꯃꯍꯨꯠ ꯗꯤꯔꯦꯛꯇꯔ, ꯀꯛꯆꯤꯡ ꯃ꯭ꯌꯨꯅꯤꯁꯤꯄꯥꯜ ꯀꯥꯎꯟꯁꯤꯜ ꯑꯃꯗꯤ ꯃꯔꯤ ꯂꯩꯅꯕ ꯗꯤꯄꯥꯔꯠꯃꯦꯟꯠꯁꯤꯡꯒ ꯌꯥꯅꯕ ꯄꯨꯔꯛꯄꯗꯒꯤ ꯉꯁꯤꯗꯒꯤ ꯁ꯭ꯇꯥꯐꯁꯤꯡꯅ ꯆꯪꯁꯤꯜꯂꯝꯕ ꯈꯣꯡꯖꯪ ꯑꯗꯨ ꯍꯟꯗꯣꯛꯈ꯭ꯔꯦ꯫ ꯉꯁꯤ ꯋꯥꯔꯗ ꯗꯤꯕꯂꯞꯃꯦꯟꯠ ꯀꯃꯤꯇꯤ ꯁ꯭ꯇꯥꯐꯁꯤꯡꯒꯤ ꯈꯣꯡꯖꯪ ꯍꯟꯗꯣꯛꯄꯒ ꯂꯣꯏꯅꯅ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯃꯊꯛꯇ ꯊꯝꯂꯝꯕ ꯑꯊꯤꯡꯕ ꯀꯌꯥꯁꯨ ꯂꯧꯊꯣꯛꯈ꯭ꯔꯦ꯫ ꯂꯣꯏꯅꯅ ꯋꯥꯔꯗ ꯗꯤꯕꯂꯞꯃꯦꯟꯠ ꯀꯃꯤꯇꯤ ꯁ꯭ꯇꯥꯐꯁꯤꯡꯅ ꯋꯥꯔꯗ ꯋꯥꯔꯗꯇꯒꯤ ꯐꯠꯇ ꯍꯥꯎꯗꯤ ꯂꯧꯊꯣꯛꯄ ꯂꯦꯞꯇꯨꯅ ꯂꯩꯔꯨꯕ ꯑꯗꯨꯁꯨ ꯍꯌꯦꯡ ꯇꯥꯡ 4ꯗꯒꯤ ꯍꯥꯟꯅꯒꯨꯝꯅ ꯂꯧꯊꯣꯛꯄ ꯍꯧꯔꯒꯅꯤ ꯍꯥꯏꯅꯁꯨ ꯉꯁꯤ Ward Development Committee, Skilled and Unskilled Labours Association ꯀꯛꯆꯤꯡꯒꯤ ꯁꯦꯀ꯭ꯔꯦꯇꯔꯤꯁꯨ ꯑꯣꯏꯔꯤꯕ ꯊꯣꯛꯆꯣꯝ ꯁꯥꯟꯇꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯇꯝ ꯈꯔ ꯋꯥꯔꯗ ꯗꯤꯕꯂꯞꯃꯦꯟꯠ ꯀꯃꯤꯇꯤ ꯁ꯭ꯇꯥꯐꯁꯤꯡꯅ ꯈꯣꯡꯖꯪ ꯆꯪꯁꯤꯜꯂꯤꯉꯩ ꯃꯅꯨꯡꯗ ꯑꯋꯥꯕ ꯀꯌꯥ ꯈꯥꯡꯃꯤꯟꯅꯈꯤꯕꯁꯤꯡ ꯑꯃꯗꯤ ꯃꯇꯦꯡ ꯄꯥꯡꯕꯤꯔꯛꯈꯤꯕ ꯈ꯭ꯋꯥꯏ ꯄꯨꯝꯅꯃꯛꯄꯨ ꯋꯥꯔꯗ ꯗꯤꯕꯂꯞꯃꯦꯟꯠ ꯀꯃꯤꯇꯤ ꯁ꯭ꯇꯥꯐꯁꯤꯡꯒꯤ ꯃꯥꯏꯀꯩꯗꯒꯤ ꯇꯧꯕꯤꯃꯜ ꯎꯠꯆꯕꯒ ꯂꯣꯏꯅꯅ ꯊꯥꯒꯠꯄꯁꯨ ꯐꯣꯡꯗꯣꯔꯛꯂꯤ꯫ ꯋꯥꯔꯗ ꯗꯤꯕꯂꯞꯃꯦꯟꯠ ꯀꯃꯤꯇꯤ ꯁ꯭ꯇꯥꯐꯁꯤꯡꯅ ꯈꯣꯡꯖꯪ ꯆꯪꯁꯤꯜꯂꯤꯉꯩ ꯃꯅꯨꯡꯗ ꯄ꯭ꯔꯖꯥ ꯈ꯭ꯋꯥꯏ ꯈꯤꯕꯤꯛꯅ ꯊꯦꯡꯅꯈꯤꯕ ꯑꯋꯥꯕ ꯀꯌꯥ ꯑꯗꯨꯒꯤꯗꯃꯛꯇꯁꯨ ꯋꯥꯔꯗ ꯗꯤꯕꯂꯞꯃꯦꯟꯠ ꯀꯃꯤꯇꯤ ꯁ꯭ꯇꯥꯐꯁꯤꯡꯅ ꯅꯨꯡꯉꯥꯏꯇꯕꯁꯨ ꯐꯣꯡꯗꯣꯔꯛꯂꯤ꯫ ꯇꯦꯡꯅꯧꯄꯜ ꯗꯤꯁꯇ꯭ꯔꯤꯛ ꯑꯁꯤꯒꯤ ꯑꯍꯥꯟꯕ ꯑꯣꯏꯅ ꯍꯦꯜꯊ ꯗꯤꯄꯥꯔꯠꯃꯦꯟꯠꯇ ꯃꯊꯧ ꯇꯧꯔꯤꯕ ꯗꯣꯛꯇꯔ ꯑꯃꯗꯤ ꯑꯇꯩ ꯍꯦꯜꯊ ꯋꯥꯔꯀꯔꯁꯤꯡꯗ ꯀꯣꯚꯤꯗ-19ꯒꯤ ꯍꯤꯗꯥꯛ ꯀꯥꯞꯊꯣꯛꯄ ꯍꯧꯗꯣꯛꯈ꯭ꯔꯦ꯫ ꯉꯁꯤ ꯁꯕ ꯗꯤꯁꯇ꯭ꯔꯤꯛ ꯍꯣꯁꯄꯤꯇꯥꯜ ꯃꯣꯔꯦꯗ ꯍꯤꯗꯥꯛ ꯀꯥꯞꯊꯣꯛꯄ ꯍꯧꯗꯣꯛꯄꯒꯤ ꯊꯧꯔꯝꯗ SDO ꯃꯣꯔꯦ ꯏꯔꯦꯡꯕꯝ ꯗꯤꯅꯦꯁ ꯀꯨꯃꯥꯔ, ꯆꯤꯐ ꯃꯦꯗꯤꯀꯦꯜ ꯑꯣꯐꯤꯁꯔ ꯇꯦꯡꯅꯧꯄꯜ KH Gojen ꯑꯅꯤꯅ ꯁꯔꯨꯛ ꯌꯥꯈꯤ꯫ ꯀꯣꯚꯤꯗ-19ꯒꯤ ꯍꯤꯗꯥꯛ ꯀꯥꯞꯊꯣꯛꯄ ꯑꯗꯨꯒ ꯃꯔꯤ ꯂꯩꯅꯅ ꯆꯤꯐ ꯃꯦꯗꯤꯀꯦꯜ ꯑꯣꯐꯤꯁꯔ ꯇꯦꯡꯅꯧꯄꯜ KH ꯒꯣꯖꯦꯟꯅ ꯐꯣꯡꯗꯣꯛꯈꯤꯕꯗ, ꯁꯕ ꯗꯤꯁꯇ꯭ꯔꯤꯛ ꯍꯣꯁꯄꯤꯇꯥꯜꯗꯒꯤ ꯗꯣꯛꯇꯔ ꯌꯥꯎꯅ ꯄꯨꯟꯅ ꯃꯤꯑꯣꯏ 100 ꯑꯃꯗꯤ ꯄ꯭ꯔꯥꯏꯃꯥꯔꯤ ꯍꯦꯜꯊ ꯁꯦꯟꯇꯔ ꯃꯣꯔꯦꯗꯒꯤ ꯗꯣꯛꯇꯔ ꯌꯥꯎꯅ ꯄꯨꯟꯅ ꯃꯤꯑꯣꯏ 100, ꯑꯄꯨꯟꯕ ꯃꯤꯑꯣꯏ 200ꯗ ꯀꯣꯚꯤꯗ-19ꯒꯤ ꯍꯤꯗꯥꯛ ꯑꯁꯤ ꯀꯥꯞꯊꯣꯛꯀꯅꯤ ꯍꯥꯏꯔꯤ꯫ ꯃꯍꯥꯛ ꯃꯁꯥ ꯌꯥꯎꯅ ꯍꯤꯗꯥꯛ ꯀꯥꯞꯊꯣꯛꯄ ꯍꯧꯗꯣꯛꯄ ꯑꯁꯤꯗ ꯗꯣꯛꯇꯔ ꯑꯃꯗꯤ ꯑꯇꯩ ꯍꯦꯜꯊ ꯋꯥꯔꯀꯔꯁꯤꯡꯅ ꯍꯤꯗꯥꯛ ꯑꯁꯤ ꯀꯥꯞꯊꯣꯛꯄꯤꯅꯕ ꯑꯄꯤꯜꯁꯨ ꯇꯧꯈꯤ꯫ ꯍꯧꯈꯤꯕ ꯆꯍꯤ 2018ꯒꯤ ꯗꯤꯁꯦꯝꯕꯔ ꯊꯥꯗꯒꯤ ꯍꯧꯗꯨꯅ Federation of Government College Teachers Association, ꯐꯦꯒꯣꯛꯇꯥ ꯃꯅꯤꯄꯨꯔꯅ ꯃꯅꯤꯄꯨꯔꯗ ꯂꯩꯔꯤꯕ ꯒꯚꯔꯟꯃꯦꯟꯠ ꯀꯣꯂꯦꯖ ꯑꯣꯖꯥꯁꯤꯡꯒꯤꯁꯨ UGCꯒꯤ ꯅꯦꯁꯅꯦꯜ ꯄꯣꯂꯤꯁꯤ ꯆꯠꯅꯍꯟꯕꯤꯅꯕ ꯍꯥꯏꯖꯗꯨꯅ ꯂꯥꯛꯂꯕꯁꯨ ꯇꯥꯕꯤꯗꯅ ꯂꯩꯔꯤꯕꯁꯤꯕꯨ ꯌꯥꯅꯤꯡꯗꯕ ꯐꯣꯡꯗꯣꯛꯇꯨꯅ ꯑꯦꯁꯣꯁꯤꯌꯦꯁꯟ ꯑꯁꯤꯅ ꯆꯪꯁꯤꯜꯂꯛꯄ ꯈꯣꯡꯖꯪꯒꯤ ꯃꯅꯨꯡ ꯆꯟꯅ ꯉꯁꯤꯁꯨ ꯃꯅꯤꯄꯨꯔꯗ ꯂꯩꯔꯤꯕ ꯇꯣꯉꯥꯟ ꯇꯣꯉꯥꯟꯕ ꯒꯚꯔꯟꯃꯦꯟꯠ ꯀꯣꯂꯦꯖꯁꯤꯡꯗ ꯋꯥꯀꯠ ꯃꯤꯐꯝ ꯐꯝꯗꯨꯅ ꯄ꯭ꯔꯣꯇꯦꯁ ꯇꯧꯈ꯭ꯔꯦ꯫ ꯉꯁꯤ ꯋꯥꯀꯠ ꯃꯤꯐꯝ ꯐꯝꯈꯤꯕ ꯀꯣꯂꯦꯖꯁꯤꯡꯒꯤ ꯃꯅꯨꯡꯗ ꯇꯃꯦꯡꯂꯣꯡ ꯀꯣꯂꯦꯖ, ꯏꯝꯐꯥꯜ ꯀꯣꯂꯦꯖ, YK college ꯋꯥꯡꯖꯤꯡ, NG college, GP women's college, DM college of science, Manipur ꯀꯣꯂꯦꯖꯅꯆꯤꯡꯕ ꯌꯥꯎꯔꯤ꯫ ꯀꯔꯤꯒꯨꯝꯕ ꯑꯣꯖꯥꯁꯤꯡꯅ ꯍꯥꯏꯖ ꯅꯣꯟꯖꯔꯤꯕ ꯑꯁꯤ ꯂꯩꯉꯥꯛꯅ ꯇꯥꯕꯤ ꯎꯕꯤꯗꯅ ꯇꯨꯃꯤꯟꯅ ꯂꯩꯁꯤꯜꯂꯕꯗꯤ ꯗꯦꯃꯣꯀ꯭ꯔꯦꯇꯤꯛ ꯑꯣꯏꯕ ꯃꯑꯣꯡꯗ ꯃꯈꯥ ꯇꯥꯕ ꯈꯣꯡꯖꯪ ꯀꯌꯥ ꯆꯪꯁꯤꯟꯒꯅꯤ ꯍꯥꯏꯅ ꯐꯦꯒꯣꯛꯇꯥꯒꯤ ꯃꯥꯏꯀꯩꯗꯒꯤ ꯐꯣꯡꯗꯣꯔꯛꯂꯤ꯫ ꯅꯣꯔꯠ ꯏꯁ꯭ꯠꯀꯤ ꯃꯐꯝ ꯈꯨꯗꯤꯡꯃꯛꯇꯁꯨ ꯐꯪꯕꯁꯨ ꯍꯧꯈ꯭ꯔꯕ, ꯏꯟꯗꯤꯌꯥꯒꯤ ꯁ꯭ꯇꯦꯠ ꯈꯨꯗꯤꯡꯃꯛꯇꯁꯨ ꯐꯪꯕꯁꯨ ꯍꯧꯈ꯭ꯔꯕ, ꯑꯗꯨꯒ ꯃꯅꯤꯄꯨꯔꯗ ꯂꯩꯔꯤꯕ ꯀꯣꯂꯦꯖ ꯑꯣꯖꯥ ꯄꯨꯝꯅꯃꯛꯀꯤ ꯃꯐꯝꯗꯗꯤ ꯑꯩꯈꯣꯏ ꯗꯤꯁꯀ꯭ꯔꯤꯃꯤꯅꯦꯠ ꯇꯧꯕ ꯑꯣꯏꯅ ꯍꯧꯖꯤꯛ ꯐꯥꯎꯕ ꯁ꯭ꯇꯦꯠ ꯒꯚꯔꯟꯃꯦꯟꯠꯅ ꯑꯣꯔꯗꯔ ꯊꯣꯛꯈ꯭ꯔꯒ ꯊꯕꯛ ꯑꯣꯏꯅ ꯄꯥꯡꯊꯣꯛꯄꯤꯗꯕꯗꯨꯅ ꯃꯔꯝ ꯑꯣꯏꯔꯒ ꯑꯩꯈꯣꯏꯅ ꯇꯥꯟꯅꯖꯔꯤꯕ 7 UGC implementation, 7 P 10 ꯑꯗꯒꯤ 2018ꯒꯤ ꯔꯤꯒꯨꯂꯦꯁꯟ, ꯃꯁꯤ UGCꯅ ꯄꯤꯈ꯭ꯔꯕ ꯄꯣꯠꯁꯦ, UGCꯅꯁꯨ ꯌꯥꯔꯕ, ꯑꯗꯨꯒ ꯁꯦꯟꯇ꯭ꯔꯦꯜ ꯒꯚꯔꯟꯃꯦꯟꯠꯅꯁꯨ ꯌꯥꯔꯕ, ꯑꯁꯤꯒꯨꯝꯕ ꯈꯨꯗꯣꯡꯆꯥꯕ ꯐꯪꯐꯝ ꯊꯣꯛꯄꯁꯦ ꯑꯩꯈꯣꯏꯅ ꯍꯧꯖꯤꯛ ꯐꯥꯎꯕ ꯐꯪꯗꯅ ꯂꯩꯕ ꯑꯁꯤꯒꯤ ꯅꯨꯡꯉꯥꯏꯇꯕ ꯐꯣꯡꯗꯣꯛꯆꯔꯒ ꯑꯩꯈꯣꯏꯅ ꯒꯚꯔꯟꯃꯦꯟꯠꯀꯤ ꯃꯥꯌꯣꯛꯇ ꯂꯦꯞꯆꯕꯁꯨ ꯅꯠꯆꯗꯦ, ꯑꯩꯈꯣꯏ ꯒꯚꯔꯟꯃꯦꯟꯠꯇ ꯅꯤꯕꯁꯨ ꯅꯠꯇꯦ, ꯑꯩꯈꯣꯏꯒꯤ ꯐꯪꯐꯝ ꯊꯣꯛꯄ ꯍꯛ ꯑꯁꯤ ꯐꯪꯍꯟꯕꯤꯌꯨ ꯍꯥꯏꯗꯨꯅ ꯑꯩꯈꯣꯏ ꯑꯁꯤꯒꯨꯝꯕ ꯁꯤꯠ ꯏꯟ ꯄ꯭ꯔꯣꯇꯦꯁꯁꯦ ꯇꯧꯖꯕꯅꯤ꯫ ꯃꯅꯤꯄꯨꯔꯗ ꯁꯪꯒꯣꯝ ꯍꯦꯟꯅ ꯄꯨꯊꯣꯛꯅꯕꯒꯤ ꯄꯥꯟꯗꯝꯗ Veterinary and Animal Husbandry Departmentꯅ ꯃꯅꯤꯄꯨꯔꯒꯤ ꯃꯐꯝ ꯑꯅꯤꯗ ꯁꯦꯝꯒꯠꯈꯤꯕ ꯂꯤꯀ꯭ꯋꯤꯗ ꯅꯥꯏꯇ꯭ꯔꯣꯖꯦꯟ ꯃꯦꯅꯨꯐꯦꯛꯆꯔꯤꯡ ꯄ꯭ꯂꯥꯟꯠ ꯑꯅꯤꯒꯤ ꯃꯅꯨꯡꯗ ꯑꯃ ꯑꯣꯏꯔꯤꯕ ꯀꯛꯆꯤꯡ ꯐ꯭ꯔꯣꯖꯟ ꯁꯤꯃꯦꯟ ꯕꯦꯡꯛꯇ ꯂꯩꯕ liquid nitrogen manufacturing plant fail ꯑꯣꯏꯗꯨꯅ ꯂꯩꯔꯛꯄ ꯆꯍꯤ 8ꯂꯣꯝ ꯐꯥꯔꯦ꯫ ꯃꯄꯥꯟ ꯂꯝꯒꯤ ꯁꯪꯒꯣꯝ ꯃꯔꯥꯡ ꯀꯥꯏꯅ ꯄꯨꯊꯣꯛꯄ ꯉꯝꯕ ꯁꯟ ꯑꯃꯗꯤ ꯏꯔꯣꯏꯁꯤꯡꯗꯒꯤ ꯂꯧꯕ ꯁꯤꯃꯦꯟꯁꯤꯡ ꯂꯣꯀꯦꯜꯒꯤ ꯁꯟ ꯏꯔꯣꯏꯁꯤꯡꯗ ꯀꯥꯞꯅꯕ ꯄ꯭ꯔꯤꯖꯔꯚ ꯇꯧꯅꯕ ꯂꯤꯀ꯭ꯋꯤꯗ ꯅꯥꯏꯇ꯭ꯔꯣꯖꯦꯟ ꯁꯨꯡꯅꯕ ꯂꯤꯀ꯭ꯋꯤꯗ ꯅꯥꯏꯇ꯭ꯔꯣꯖꯦꯟ ꯃꯦꯅꯨꯐꯦꯛꯆꯔꯤꯡ ꯄ꯭ꯂꯥꯟꯠ ꯑꯁꯤ ꯁꯦꯝꯒꯠꯈꯤꯕꯅꯤ꯫ ꯑꯗꯨꯝ ꯑꯣꯏꯅꯃꯛ, ꯀꯛꯆꯤꯡ ꯚꯦꯇꯦꯔꯤꯅꯔꯤ ꯑꯣꯐꯤꯁꯀꯤ ꯐ꯭ꯔꯣꯖꯟ ꯁꯤꯃꯦꯟ ꯕꯦꯡꯛꯇ ꯂꯩꯕ ꯂꯤꯀ꯭ꯋꯤꯗ ꯅꯥꯏꯇ꯭ꯔꯣꯖꯦꯟ ꯃꯦꯅꯨꯐꯦꯛꯆꯔꯤꯡ ꯄ꯭ꯂꯥꯟꯠ ꯑꯁꯤꯗꯤ ꯐꯦꯜ ꯑꯣꯏꯗꯨꯅ ꯂꯩꯔꯛꯄ ꯆꯍꯤ 8ꯂꯣꯝ ꯐꯥꯔꯦ ꯍꯥꯏꯅ ꯀꯛꯆꯤꯡ ꯐ꯭ꯔꯣꯖꯟ ꯁꯤꯃꯦꯟ ꯕꯦꯡꯛꯀꯤ ꯂꯤꯀ꯭ꯋꯤꯗ ꯅꯥꯏꯇ꯭ꯔꯣꯖꯦꯟ ꯄ꯭ꯂꯥꯟꯠꯀꯤ ꯏꯟꯆꯥꯔꯖꯁꯨ ꯑꯣꯏꯔꯤꯕ ꯚꯦꯇꯦꯔꯤꯅꯔꯤ ꯍꯣꯁꯄꯤꯇꯥꯜꯒꯤ ꯀꯛꯆꯤꯡꯒꯤ ꯗꯣꯛꯇꯔ SH ꯕ꯭ꯔꯣꯖꯦꯟꯗ꯭ꯔꯣꯅ ꯐꯣꯡꯗꯣꯔꯛꯂꯤ꯫ ꯂꯨꯄꯥ ꯀꯣꯇꯤ ꯍꯦꯟꯕꯒꯤ ꯁꯦꯟꯐꯝ ꯆꯪꯅ ꯐ꯭ꯔꯣꯖꯟ ꯁꯤꯃꯦꯟ ꯕꯦꯡꯛꯀ ꯂꯣꯏꯅꯅ ꯏꯟꯁꯇꯣꯜ ꯇꯧꯈꯤꯕ ꯂꯤꯀ꯭ꯋꯤꯗ ꯅꯥꯏꯇ꯭ꯔꯣꯖꯦꯟ ꯃꯦꯅꯨꯐꯦꯛꯆꯔꯤꯡ ꯄ꯭ꯂꯥꯟꯠ ꯑꯁꯤ ꯍꯧꯈꯤꯕ ꯆꯍꯤ 1994 ꯖꯅꯨꯋꯥꯔꯤ ꯊꯥꯗ ꯃꯇꯝ ꯑꯗꯨꯒꯤ ꯃꯅꯤꯄꯨꯔꯒꯤ ꯒꯚꯔꯅꯔ ꯂꯦꯐꯇꯤꯅꯦꯟꯠ ꯖꯦꯅꯔꯦꯜ V.K. Nair PVꯅ ꯁꯪꯒꯥꯔꯝꯕꯅꯤ꯫ ꯍꯧꯖꯤꯛ ꯍꯧꯖꯤꯛ ꯃꯊꯧ ꯐꯖꯅ ꯇꯧꯔꯤꯕ ꯄꯣꯔꯣꯝꯄꯥꯠꯇ ꯂꯩꯕ ꯂꯤꯀ꯭ꯋꯤꯗ ꯅꯥꯏꯇ꯭ꯔꯣꯖꯦꯟ ꯄ꯭ꯂꯥꯟꯠ ꯑꯃꯗꯤ ꯀꯛꯆꯤꯡ ꯚꯦꯇꯦꯔꯤꯅꯔꯤ ꯑꯣꯐꯤꯁꯀꯤ ꯐ꯭ꯔꯣꯖꯟ ꯁꯤꯃꯦꯟ ꯕꯦꯡꯛꯇ ꯂꯩꯔꯤꯕ ꯂꯤꯀ꯭ꯋꯤꯗ ꯅꯥꯏꯇ꯭ꯔꯣꯖꯦꯟ ꯃꯦꯅꯨꯐꯦꯛꯆꯔꯤꯡ ꯄ꯭ꯂꯥꯟꯠ ꯑꯅꯤ ꯑꯁꯤꯅ ꯃꯅꯤꯄꯨꯔ ꯄꯨꯝꯕꯗ ꯅꯥꯏꯇ꯭ꯔꯣꯖꯦꯟ ꯄꯤꯕꯗ ꯑꯋꯥꯕ ꯑꯣꯏꯔꯝꯃꯤ꯫ ꯍꯧꯖꯤꯛ ꯀꯛꯆꯤꯡꯒꯤ ꯄ꯭ꯂꯥꯟꯠ ꯑꯁꯤ ꯃꯊꯧ ꯇꯧꯕ ꯌꯥꯗꯕꯅ ꯍꯦꯟꯅ ꯑꯋꯥꯕ ꯃꯥꯌꯣꯛꯅꯔꯤ ꯍꯥꯏꯅ ꯗꯣꯛꯇꯔ ꯕ꯭ꯔꯖꯦꯟꯗ꯭ꯔꯣꯅ ꯃꯈꯥ ꯇꯥꯅ ꯐꯣꯡꯗꯣꯔꯛꯂꯤ꯫ ꯃꯍꯥꯛꯅ ꯍꯥꯏ, ꯀꯛꯆꯤꯡꯗ ꯏꯟꯁꯇꯣꯜ ꯇꯧꯔꯤꯕ ꯂꯤꯀ꯭ꯋꯤꯗ ꯅꯥꯏꯇ꯭ꯔꯣꯖꯦꯟ ꯃꯦꯅꯨꯐꯦꯛꯆꯔꯤꯡ ꯄ꯭ꯂꯥꯟꯠ ꯑꯁꯤꯒꯤ ꯌꯥꯗ꯭ꯔꯤꯕ ꯃꯦꯁꯤꯟꯁꯤꯡ ꯑꯁꯤ ꯆꯍꯤ 2ꯔꯣꯝꯒꯤ ꯃꯃꯥꯡꯗ ꯀꯜꯀꯇꯥꯗꯒꯤ ꯇꯦꯛꯅꯤꯁꯤꯌꯟꯁꯤꯡ ꯂꯥꯛꯇꯨꯅ ꯁꯦꯝꯂꯝꯂꯦ꯫ ꯑꯗꯨꯕꯨ ꯇꯦꯛꯅꯤꯁꯤꯌꯟꯁꯤꯡ ꯑꯗꯨꯅ ꯍꯟꯈꯤꯕꯗꯒꯤ ꯅꯣꯡꯉꯥꯟꯕꯒ ꯑꯃꯨꯛ ꯍꯟꯅ ꯌꯥꯈꯤꯗ꯭ꯔꯦ꯫ ꯌꯥꯗ꯭ꯔꯤꯕ ꯃꯦꯁꯤꯟꯁꯤꯡ ꯑꯁꯤ ꯑꯃꯨꯛ ꯍꯟꯅ ꯁꯦꯝꯖꯤꯟꯕꯤꯅꯕ ꯂꯩꯉꯥꯛꯀꯤ ꯑꯃꯗꯤ ꯗꯤꯄꯥꯔꯠꯃꯦꯟꯠꯀꯤ ꯃꯀꯣꯛ ꯊꯣꯡꯕꯁꯤꯡꯗ ꯍꯥꯏꯖꯈꯤ꯫ ꯗꯤꯄꯥꯔꯠꯃꯦꯟꯠ ꯑꯁꯤꯒꯤ ꯗꯥꯏꯔꯦꯛꯇꯔꯅꯁꯨ ꯁꯦꯝꯅꯕ ꯑꯌꯥꯕ ꯄꯤꯕꯤꯈꯤ꯫ ꯑꯗꯨꯝ ꯑꯣꯏꯅꯃꯛ, ꯀꯣꯔꯣꯅꯥꯅ ꯃꯔꯝ ꯑꯣꯏꯔꯒ ꯃꯄꯥꯟꯗꯒꯤ ꯇꯦꯛꯅꯤꯁꯤꯌꯟꯁꯤꯡ ꯂꯥꯛꯄꯗ ꯈꯨꯗꯣꯡ ꯆꯥꯗꯕꯅ ꯉꯁꯤ ꯐꯥꯎꯕ ꯁꯦꯝꯖꯤꯟꯗꯅ ꯂꯩꯔꯛꯈꯤꯕꯅꯤ꯫ ꯑꯊꯨꯕ ꯃꯇꯝꯗ ꯁꯦꯝꯖꯤꯜꯂꯔꯒꯅꯤ ꯍꯥꯏꯕꯒꯤ ꯊꯥꯖꯕ ꯂꯩ ꯍꯥꯏꯅ ꯐꯣꯡꯗꯣꯔꯛꯂꯤ꯫ ꯃꯅꯤꯄꯨꯔꯒꯤ ꯑꯅꯤ ꯆꯂꯥꯏꯕꯗ ꯂꯤꯀ꯭ꯋꯤꯗ ꯅꯥꯏꯇ꯭ꯔꯣꯖꯦꯟ ꯄꯤꯕ ꯉꯝꯃꯦꯕ, all throughout the state of Manipur꯫ ꯑꯗꯨ ꯑꯃꯈꯛꯇ ꯆꯂꯥꯏꯕ ꯃꯇꯝꯁꯤꯗꯗꯤ ꯍꯧꯖꯤꯛꯁꯤ ꯌꯥꯝꯅ ꯑꯋꯥꯕꯒꯤ ꯄꯟꯈꯩ ꯑꯃ, ꯂꯤꯀ꯭ꯋꯤꯗ ꯅꯥꯏꯇ꯭ꯔꯣꯖꯦꯟ ꯐꯪꯗꯕꯒꯤ ꯄꯟꯈꯩ ꯑꯃ, AI ꯇꯦꯛꯅꯤꯁꯤꯌꯥꯟꯁꯤꯡꯗ ꯃꯔꯨꯑꯣꯏꯅ ꯃꯣꯏꯅ ꯄꯨꯔꯤꯕ ꯁ꯭ꯇꯣꯔꯁꯤꯡ ꯑꯁꯦ ꯃꯄꯥꯟ ꯂꯝꯗꯒꯤ ꯇꯥꯡꯅ ꯂꯩꯔꯛꯏꯕ, ꯐꯣꯔꯦꯟ ꯀꯟꯇ꯭ꯔꯤꯗꯒꯤ ꯂꯩꯔꯛꯏꯕ ꯑꯩꯈꯣꯏꯒꯤ ꯁꯟ ꯃꯆꯥ ꯀꯥꯞꯅꯉꯥꯏ ꯁ꯭ꯇꯣꯔꯁꯤꯡ ꯑꯁꯦ, ꯑꯗꯨꯒ ꯏꯟꯗꯤꯌꯥꯗꯒꯤ ꯄꯨꯊꯣꯛꯆꯔꯤꯕ ꯔꯦꯠꯁ ꯏꯟꯗꯤꯌꯥ ꯍꯥꯏꯔꯤꯕ ꯏꯟꯗꯤꯌꯥꯟ ꯕ꯭ꯔꯤꯗꯀꯤ ꯁ꯭ꯇꯣꯔꯁꯤꯡ ꯑꯁꯦ ꯂꯤꯀ꯭ꯋꯤꯗ ꯅꯥꯏꯇ꯭ꯔꯣꯖꯦꯟꯗ ꯊꯝꯅꯉꯥꯏ ꯍꯣꯠꯅꯕꯗ, ꯊꯝꯗꯕꯗꯒꯤꯗꯤ ꯃꯍꯥꯛ ꯁꯤꯒꯗꯧꯔꯤꯅꯤ, ꯀꯪꯒꯗꯧꯔꯤꯅꯤ꯫ ꯑꯗꯨꯅ ꯃꯗꯨ ꯊꯝꯅꯉꯥꯏ ꯍꯣꯠꯅꯕꯗ ꯑꯋꯥꯕꯒꯤ ꯆꯩꯊꯦꯡ ꯑꯃ ꯍꯧꯖꯤꯛ AJBO ꯃꯣꯏꯅ ꯑꯩꯉꯣꯟꯗꯁꯨ ꯊꯦꯡꯅꯖꯔꯤ꯫ ꯇꯦꯡꯅꯧꯄꯜ ꯗꯤꯁꯇ꯭ꯔꯤꯛꯀꯤ ꯃꯦꯂꯦꯔꯤꯌꯥ ꯗꯤꯄꯥꯔꯠꯃꯦꯟꯠ ꯑꯃꯗꯤ ꯆꯥꯏꯜ ꯋꯦꯜꯐꯤꯌꯔ ꯀꯃꯤꯇꯤ ꯇꯦꯡꯅꯧꯄꯜ ꯑꯅꯤꯅ ꯄꯨꯟꯅ ꯈꯨꯠꯁꯝꯅꯔꯒ ꯉꯁꯤ ꯃꯣꯔꯦ ꯃꯅꯨꯡꯗ ꯂꯩꯕ ꯇꯣꯉꯥꯟ ꯇꯣꯉꯥꯟꯕ ꯆꯤꯜꯗ꯭ꯔꯦꯟ ꯍꯣꯝ ꯑꯃꯗꯤ ꯑꯣꯔꯐꯥꯟ ꯍꯣꯝ ꯃꯉꯥꯗ ꯃꯦꯂꯦꯔꯤꯌꯥ ꯀꯥꯡ ꯑꯃꯗꯤ ꯑꯇꯩ ꯇꯤꯟ ꯀꯥꯡ ꯆꯪꯗꯅꯕꯒꯤ ꯀꯥꯡꯈꯜꯁꯤꯡ ꯌꯦꯟꯊꯣꯛꯈ꯭ꯔꯦ꯫ ꯂꯣꯏꯅꯅ ꯗꯦꯡꯒꯤ ꯑꯃꯗꯤ ꯆꯤꯀꯟꯒꯨꯅꯤꯌꯥꯒꯤ ꯃꯇꯥꯡꯗ ꯑꯦꯋꯥꯔꯅꯦꯁ ꯄ꯭ꯔꯣꯒ꯭ꯔꯥꯝ ꯑꯃꯁꯨ ꯍꯣꯝꯁꯤꯡꯗ ꯄꯥꯡꯊꯣꯛꯈ꯭ꯔꯦ꯫ ꯉꯁꯤꯒꯤ ꯊꯧꯔꯝꯁꯤꯡ ꯑꯗꯨꯗ ꯆꯥꯏꯜ ꯋꯦꯜꯐꯤꯌꯔ ꯀꯃꯤꯇꯤ ꯇꯦꯡꯅꯧꯄꯜ ꯗꯤꯁꯇ꯭ꯔꯤꯛꯀꯤ ꯆꯦꯌꯔꯄꯔꯁꯟ ꯃꯥꯏꯀꯦꯜ ꯊꯣꯃꯥꯁ, ꯃꯦꯝꯕꯔ ꯁꯦꯀ꯭ꯔꯦꯇꯔꯤ ꯗꯥꯟꯒꯝ ꯑꯃꯗꯤ ꯗꯤꯁꯇ꯭ꯔꯤꯛ ꯃꯦꯂꯦꯔꯤꯌꯥ ꯑꯣꯐꯤꯁꯔ ꯇꯦꯡꯅꯧꯄꯜꯒꯤ ꯗꯣꯛꯇꯔ ꯌꯥꯏꯈꯣꯝ ꯃꯅꯤꯚꯨꯁꯟ ꯌꯥꯎꯅ ꯗꯤꯄꯥꯔꯠꯃꯦꯟꯠ ꯑꯁꯤꯒꯤ ꯇꯣꯉꯥꯟ ꯇꯣꯉꯥꯟꯕ ꯁ꯭ꯇꯥꯐꯁꯤꯡ ꯁꯔꯨꯛ ꯌꯥꯈꯤ꯫ ꯉꯁꯤꯒꯤ ꯀꯥꯡꯈꯜꯁꯤꯡ ꯌꯦꯟꯊꯣꯛꯈꯤꯕ ꯑꯣꯔꯐꯥꯟ ꯍꯣꯝ ꯑꯃꯗꯤ ꯆꯤꯜꯗ꯭ꯔꯦꯟ ꯍꯣꯝꯁꯤꯡ ꯑꯗꯨꯗꯤ ꯀꯨꯜꯂꯥ and Ibelei Open Children Home for Girls, Human Resources for Rural Upliftment Organisation, Jehovah Jireh Children Home, Agate Children Home ꯑꯃꯗꯤ ꯏꯄꯥꯝ ꯂꯝꯗꯝ ꯑꯣꯄꯟ ꯁꯦꯜꯇꯔꯅꯤ꯫ ꯍꯥꯏꯔꯤꯕ ꯍꯣꯝꯁꯤꯡ ꯑꯁꯤꯗ ꯗꯦꯡꯒꯤ ꯑꯃꯗꯤ ꯆꯤꯀꯟꯒꯨꯅꯤꯌꯥ ꯂꯥꯏꯆꯠ ꯑꯁꯤꯒꯤ ꯃꯇꯥꯡꯗ ꯑꯦꯋꯥꯔꯅꯦꯁ ꯄ꯭ꯔꯣꯒ꯭ꯔꯥꯝ ꯑꯃ ꯄꯥꯡꯊꯣꯛꯇꯨꯅ ꯃꯇꯧ ꯀꯔꯝꯅ ꯇꯤꯟ ꯀꯥꯡꯁꯤꯡꯗꯒꯤ ꯉꯥꯛꯊꯣꯛꯀꯅꯤ ꯑꯃꯗꯤ ꯃꯇꯧ ꯀꯔꯝꯅ ꯀꯥꯡꯈꯜꯁꯤꯡ ꯑꯗꯨ ꯁꯤꯖꯤꯟꯅꯒꯅꯤ ꯍꯥꯏꯕ ꯋꯥꯐꯝ ꯀꯌꯥ ꯑꯃꯁꯨ ꯑꯦꯋꯥꯔꯅꯦꯁ ꯑꯁꯤꯗ ꯊꯝꯈꯤ꯫ ꯇꯨꯡꯗ ꯍꯣꯝꯒꯤ ꯑꯉꯥꯡꯁꯤꯡ ꯑꯃꯗꯤ ꯁ꯭ꯇꯥꯐ ꯈꯨꯗꯤꯡꯃꯛꯇ ꯀꯥꯡꯈꯜꯁꯤꯡ ꯌꯦꯟꯊꯣꯛꯈꯤ꯫ ꯇꯦꯡꯅꯧꯄꯜ ꯗꯤꯁꯇ꯭ꯔꯤꯛ ꯄꯨꯂꯤꯁꯀꯤ SPꯒꯤ ꯁꯨꯄꯔꯚꯤꯖꯟ ꯃꯈꯥꯗ ꯑꯦꯗꯤꯁꯅꯦꯜ SP ꯑꯣꯞꯁ ꯃꯣꯔꯦꯅ ꯂꯨꯆꯤꯡꯕ ꯃꯣꯔꯦ ꯀꯃꯥꯟꯗꯣ, ꯁ꯭ꯄꯦꯁꯤꯌꯦꯜ ꯀꯃꯥꯟꯗꯣ ꯑꯃꯗꯤ ꯃꯣꯔꯦ ꯄꯨꯂꯤꯁ ꯁ꯭ꯇꯦꯁꯟꯒꯤ ꯅꯨꯄꯤ ꯄꯔꯁꯣꯅꯦꯜ ꯌꯥꯎꯕ ꯇꯤꯝ ꯑꯃꯅ ꯉꯁꯤ ꯐꯦꯕ꯭ꯔꯨꯋꯥꯔꯤ 3ꯗ ꯁꯦꯟ ꯃꯨꯂꯦꯟꯐꯥꯏ ꯚꯤꯂꯦꯖ, ꯃꯣꯔꯦ ꯑꯃꯗꯤ ꯃꯁꯤꯒꯤ ꯑꯀꯣꯏꯕꯒꯤ ꯌꯨꯝꯁꯤꯡ ꯆꯪꯗꯨꯅ ꯊꯤꯕ ꯍꯨꯝꯕꯒꯤ ꯊꯕꯛ ꯆꯠꯊꯈ꯭ꯔꯦ꯫ ꯉꯁꯤ ꯑꯌꯨꯛ ꯄꯨꯡ 7ꯇꯒꯤ ꯍꯧꯔꯒ ꯑꯌꯨꯛ ꯄꯨꯡ 9 ꯐꯥꯎꯕ ꯆꯠꯊꯈꯤꯕ ꯐꯨꯠ ꯄꯦꯇ꯭ꯔꯣꯂꯤꯡ ꯑꯃꯗꯤ ꯍꯥꯎꯁ ꯁꯔꯆ ꯃꯅꯨꯡꯗ ꯊꯣꯛꯍꯟꯅꯤꯡꯗꯕ ꯊꯧꯗꯣꯛ ꯊꯣꯛꯈꯤꯕꯒꯤ ꯄꯥꯎ ꯂꯩꯇꯦ ꯍꯥꯏꯔꯤ꯫ Sub Contractor Jio Tower under Gitajan Meitei Joint Action Committeeꯒꯤ chairman zone ꯗꯥꯡꯃꯩꯅ ꯍꯥꯏꯈ꯭ꯔꯦ, ꯒꯤꯇꯥꯖꯥꯟ ꯃꯩꯇꯩꯒꯤ ꯃꯈꯥꯗ ꯏꯪ 2018ꯒꯤ ꯑꯣꯛꯇꯣꯕꯔ ꯊꯥꯗꯒꯤ ꯋꯥꯔꯛ ꯑꯣꯔꯗꯔ ꯄꯤꯗꯨꯅ ꯗꯤꯁꯇ꯭ꯔꯤꯛ ꯑꯍꯨꯝ, ꯎꯈ꯭ꯔꯨꯜ, ꯁꯦꯅꯥꯄꯇꯤ ꯑꯃꯁꯨꯡ ꯇꯃꯦꯡꯂꯣꯡꯒꯤ ꯖꯤꯑꯣ ꯇꯥꯋꯔ ꯁꯦꯝ ꯁꯥꯕꯒꯤ ꯊꯕꯛ ꯇꯧꯗꯨꯅ ꯂꯥꯛꯈꯤ꯫ ꯑꯗꯨꯕꯨ ꯊꯕꯛ ꯁꯨꯈꯤꯕꯁꯤꯡ ꯑꯗꯨꯒꯤ ꯕꯤꯜ ꯉꯁꯤ ꯐꯥꯎꯕ ꯄꯤꯊꯣꯛꯇꯅ ꯂꯩꯔꯦ꯫ ꯐꯦꯕ꯭ꯔꯨꯋꯥꯔꯤ 28, ꯍꯥꯏꯕꯗꯤ ꯊꯥ ꯑꯁꯤꯒꯤ ꯃꯅꯨꯡꯗ ꯄꯤꯊꯣꯛꯐꯝ ꯊꯣꯛꯄ ꯁꯦꯟꯐꯝꯁꯤꯡ ꯄꯤꯊꯣꯛꯇ꯭ꯔꯕꯗꯤ ꯇꯥꯋꯔ ꯁꯠꯗꯥꯎꯟ ꯇꯧꯕ ꯌꯥꯎꯅ ꯃꯈꯜ ꯃꯈꯥ ꯀꯌꯥꯒꯤ ꯈꯣꯡꯖꯪꯁꯤꯡ ꯆꯪꯁꯤꯜꯂꯒꯅꯤ ꯍꯥꯏꯅ ꯉꯁꯤ ꯅꯨꯡꯊꯤꯜ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯖꯣꯟ ꯗꯥꯡꯃꯩꯅ ꯐꯣꯡꯗꯣꯔꯛꯂꯤ꯫ ꯕꯤꯜꯁꯦ ꯄꯤꯗꯕ ꯃꯔꯝ ꯑꯣꯏꯗꯨꯅ ꯑꯩꯈꯣꯏ ꯈꯪꯉꯤ, ꯄꯕ꯭ꯂꯤꯛꯀꯤ ꯒ꯭ꯔꯤꯚꯥꯟꯁꯦꯁ ꯌꯦꯡꯉꯒ ꯑꯩꯈꯣꯏꯅꯁꯨ ꯌꯥꯝ ꯇꯧꯅꯤꯡꯗꯦ꯫ ꯑꯗꯨꯕꯨ ꯑꯩꯈꯣꯏꯅ ꯋꯤꯗꯤꯟ 25 ꯐꯦꯕ꯭ꯔꯨꯋꯥꯔꯤ ꯁꯤꯒꯤ ꯃꯅꯨꯡꯁꯤꯗ ꯕꯤꯜꯁꯦ ꯄꯤꯗ꯭ꯔꯕ ꯇꯥꯔꯒꯗꯤ ꯑꯩꯈꯣꯏ ꯃꯈꯥ ꯇꯥꯅ ꯈꯣꯡꯖꯪ ꯆꯪꯒꯅꯤ꯫ ꯄ꯭ꯂꯁ ꯁꯠ ꯗꯥꯎꯟ ꯇꯧꯕ꯭ꯔꯥ, ꯑꯩꯈꯣꯏꯅ ꯁꯤꯜ ꯇꯧꯕ꯭ꯔꯥ, ꯇꯥꯋꯔꯁꯦ ꯕꯤꯜꯁꯤ ꯄꯤꯗ꯭ꯔꯤ ꯐꯥꯎ ꯀꯃꯤꯁꯟ ꯇꯧꯕ ꯌꯥꯔꯣꯏ, ꯑꯩꯈꯣꯏꯁꯦ ꯐꯪꯁꯟ ꯇꯧꯍꯟꯕ ꯌꯥꯔꯣꯏ ꯍꯥꯏꯕꯁꯤ ꯑꯩꯈꯣꯏꯒꯤ ꯀꯩꯅꯣꯅꯤ, ꯗꯤꯁꯤꯖꯟꯅꯤ꯫ ꯖꯦꯅꯤꯝꯁꯇ ꯑꯣꯄꯔꯦꯁꯟ ꯇꯧꯗꯨꯅ ꯑꯉꯥꯡ ꯎꯅꯈꯤꯕꯤ ꯑꯣꯏꯅꯥꯝ ꯁꯥꯟꯇꯤꯕꯂꯥ ꯗꯦꯕꯤ, ꯆꯍꯤ 33, ꯃꯄꯨꯔꯣꯏꯕ ꯑꯣꯖꯤꯠ ꯀꯨꯃꯥꯔ, ꯊꯧꯕꯥꯜ ꯂꯩꯁꯥꯡꯊꯦꯝ ꯑꯋꯥꯡ ꯂꯩꯀꯥꯏꯗ ꯂꯩꯕꯤ ꯅꯨꯄꯤ ꯑꯃ ꯂꯩꯈꯤꯗꯕꯗꯒꯤ ꯃꯤꯌꯥꯝ ꯏꯔꯥꯡ ꯍꯧꯔꯛꯇꯨꯅ ꯍꯣꯁꯄꯤꯇꯥꯜꯒꯤ ꯄꯣꯠꯂꯝ ꯀꯌꯥ ꯑꯃꯥꯡ ꯑꯇꯥ ꯊꯣꯛꯍꯟꯈ꯭ꯔꯦ꯫ ꯏꯃꯨꯡ ꯃꯅꯨꯡꯒꯤ ꯄꯥꯎꯗ ꯁꯥꯟꯇꯤꯕꯂꯥ ꯑꯉꯥꯡ ꯎꯅꯅꯕꯒꯤꯗꯃꯛ ꯃꯍꯥꯛꯀꯤ ꯀꯟꯁꯜ ꯗꯣꯛꯇꯔ ꯔꯣꯃꯤꯇꯥꯅ ꯃꯃꯥꯡ ꯊꯥꯒꯤ 29ꯗ ꯍꯣꯁꯄꯤꯇꯥꯜꯗ ꯄꯨꯈꯠꯅꯕ ꯈꯪꯍꯟꯈꯤꯕꯗꯒꯤ ꯍꯣꯁꯄꯤꯇꯥꯜꯗ ꯄꯨꯈꯠꯇꯨꯅ ꯂꯥꯌꯦꯡ ꯄꯊꯥꯞ ꯆꯠꯊꯔꯕ ꯃꯇꯨꯡ ꯖꯅꯨꯋꯥꯔꯤ 31ꯗ ꯑꯉꯥꯡ ꯅꯨꯄꯤ ꯃꯆꯥ ꯑꯃ ꯄꯣꯛꯈꯤ꯫ ꯑꯉꯥꯡ ꯎꯅꯔꯕ ꯃꯇꯨꯡ ꯏꯁꯤꯡ ꯆꯠꯄ ꯌꯥꯗꯕꯗꯒꯤ ꯀꯟꯁꯜ ꯗꯣꯛꯇꯔꯗ ꯍꯥꯏꯔꯕꯁꯨ ꯇꯥꯕꯤꯈꯤꯗꯦ꯫ ꯁꯤꯖ ꯍꯣꯁꯄꯤꯇꯥꯜꯗ ꯄꯨꯗꯨꯅ ꯂꯥꯌꯦꯡꯂꯒꯦ ꯍꯥꯏꯔꯕꯁꯨ ꯌꯥꯈꯤꯗꯦ꯫ ꯅꯨꯄꯤ ꯑꯁꯤ ꯍꯥꯔꯠꯀꯤ ꯑꯅꯥꯕ ꯂꯩ, ꯀꯤꯗꯅꯤꯁꯨ ꯌꯥꯗ꯭ꯔꯦ ꯍꯥꯏꯅ ꯐꯣꯡꯗꯣꯛꯈꯤ꯫ ꯑꯗꯨꯕꯨ ꯁꯥꯟꯇꯤꯕꯂꯥ ꯃꯁꯥꯒꯤ ꯑꯅꯥꯕ ꯑꯃꯠꯇ ꯂꯩꯇꯕ ꯃꯤꯑꯣꯏꯅꯤ꯫ ꯍꯥꯔꯠꯀꯤ ꯑꯅꯥꯕ ꯂꯩ ꯍꯥꯏꯕ ꯇꯥꯔꯕꯗꯤ ꯃꯈꯣꯏꯅ ꯈꯪꯐꯝ ꯊꯣꯛꯏ꯫ ꯄ꯭ꯔꯣꯕ꯭ꯂꯦꯝ ꯊꯣꯛꯂꯕ ꯃꯇꯨꯡꯗ ꯍꯥꯏꯔꯛꯄꯁꯤ ꯌꯥꯅꯤꯡꯗꯦ꯫ ꯗꯣꯛꯇꯔꯅ ꯆꯦꯛꯁꯤꯟꯗꯕꯗꯒꯤ ꯊꯣꯛꯄꯅꯤ꯫ ꯊꯧꯗꯣꯛ ꯑꯁꯤꯒꯤ ꯃꯥꯌꯣꯛꯇ ꯄꯦꯁꯦꯟ ꯄꯥꯔꯇꯤꯅ ꯏꯔꯥꯡ ꯍꯧꯔꯛꯇꯨꯅ ꯄꯣꯠꯂꯝꯁꯤꯡ ꯌꯩꯈꯥꯏ ꯊꯤꯟꯒꯥꯏꯕ ꯊꯣꯛꯄꯗꯒꯤ ꯄꯨꯂꯤꯁ ꯀꯥꯡꯕꯨ ꯑꯃ ꯆꯪꯁꯤꯜꯂꯛꯄꯗꯒꯤ ꯏꯔꯥꯡ ꯑꯗꯨ ꯃꯇꯝ ꯆꯥꯅ ꯀꯟꯇ꯭ꯔꯣꯜ ꯇꯧꯈꯤ꯫ ꯇꯨꯡꯗ ꯖꯦꯅꯤꯝꯁꯀꯤ ꯗꯥꯏꯔꯦꯛꯇꯔ ꯑꯃꯗꯤ ꯏꯃꯨꯡ ꯃꯅꯨꯡ ꯄꯨꯟꯅ ꯋꯥꯔꯤ ꯁꯥꯟꯅꯈ꯭ꯔꯦ꯫ ꯀꯔꯤꯗ ꯌꯥꯅꯕ ꯄꯨꯔꯛꯈꯤꯕꯅꯣ ꯍꯥꯏꯕ ꯆꯞ ꯆꯥꯅ ꯈꯪꯕ ꯉꯝꯗ꯭ꯔꯤ꯫ ꯊꯧꯕꯥꯜ ꯗꯤꯁꯇ꯭ꯔꯤꯛꯀꯤ ꯃꯣꯏꯖꯤꯡ ꯂꯩꯉꯣꯏꯖꯤꯟꯗꯒꯤ ꯆꯍꯤ 4 ꯈꯛꯇꯪ ꯉꯥꯏꯔꯤꯕ ꯃꯣꯍꯝꯃꯗ ꯔꯤꯕꯥꯁ ꯈꯥꯟ, ꯑꯄꯣꯛꯄ ꯃꯣꯍꯝꯃꯗ ꯔꯤꯌꯥꯁ ꯈꯥꯟ, ꯃꯤꯁꯤꯗ ꯆꯦꯟꯅꯔꯤꯕꯁꯤꯡ ꯑꯃꯁꯨꯡ ꯍꯛꯊꯦꯡꯅꯅ ꯑꯃꯗꯤ ꯅꯥꯀꯣꯏꯅꯅ ꯃꯤꯍꯥꯠꯄꯁꯤꯡꯒꯤ ꯁꯄꯣꯔꯠ ꯇꯧꯔꯤꯕ ꯃꯤꯑꯣꯏꯁꯤꯡꯒꯤ ꯃꯊꯛꯇ ꯕꯗꯨꯋꯥ ꯁꯥꯞ ꯇꯧꯕꯒꯤ ꯊꯧꯔꯝ ꯑꯃ ꯂꯥꯛꯂꯤꯕ ꯊꯥ ꯑꯁꯤꯒꯤ 7 ꯅꯣꯡꯃꯥꯏꯖꯤꯡ ꯅꯨꯃꯤꯠꯀꯤ ꯅꯨꯡꯊꯤꯜ ꯄꯨꯡ 2ꯗ ꯃꯣꯏꯖꯤꯡ ꯏꯗꯤꯒꯥ ꯂꯝꯄꯥꯛꯇ ꯄꯥꯡꯊꯣꯛꯂꯒꯅꯤ꯫ ꯃꯁꯤꯗ ꯂꯝꯗꯝ ꯑꯁꯤꯒꯤ ꯃꯤꯆꯝ ꯃꯤꯌꯥꯝꯁꯤꯡ ꯑꯃꯗꯤ ꯎꯂꯥꯃꯥ ꯃꯧꯔꯨꯕꯤꯁꯤꯡꯅ ꯁꯔꯨꯛ ꯌꯥꯕꯤꯌꯨ ꯍꯥꯏꯅ ꯏꯇꯤꯍꯥꯗꯨꯜ ꯎꯂꯦꯃꯥ ꯊꯧꯕꯥꯜ ꯃꯣꯏꯖꯤꯡꯒꯤ ꯑꯦꯗꯚꯥꯏꯖꯔ ꯑꯜꯍꯥꯖ ꯃꯨꯐꯇꯤ ꯑꯛꯕꯔꯅ ꯃꯤꯌꯥꯝꯗ ꯑꯄꯤꯜ ꯇꯧꯔꯛꯂꯤ꯫ ꯃꯦꯝꯕꯔ 187 ꯂꯩꯕ ꯏꯇꯤꯍꯥꯗꯨꯜ ꯎꯂꯦꯃꯥ ꯊꯧꯕꯥꯜ ꯃꯣꯏꯖꯤꯡꯅ ꯁꯤꯟꯗꯨꯅ ꯉꯁꯤ ꯃꯣꯏꯖꯤꯡ ꯀꯝꯃ꯭ꯌꯨꯅꯤꯇꯤ ꯍꯣꯜꯗ ꯎꯂꯦꯃꯥꯁꯤꯡꯒꯤ ꯑꯣꯏꯕ ꯃꯤꯐꯝ ꯑꯃ ꯄꯥꯡꯊꯣꯛꯂꯕ ꯇꯨꯡꯗ ꯄꯥꯎꯃꯤꯁꯤꯡꯒ ꯎꯅꯕ ꯑꯃꯗ ꯋꯥꯐꯝ ꯑꯁꯤ ꯑꯜꯍꯥꯖ ꯃꯨꯐꯇꯤ ꯑꯛꯕꯔꯅ ꯄꯥꯎꯃꯤꯁꯤꯡꯗ ꯐꯣꯡꯗꯣꯔꯛꯄꯅꯤ꯫ ꯃꯍꯥꯛꯅ ꯍꯥꯏ, ꯃꯃꯥꯡ ꯊꯥꯒꯤ 19ꯗꯒꯤ ꯃꯐꯝ ꯈꯪꯗꯅ ꯃꯥꯡꯈꯤꯕꯗꯒꯤ ꯂꯩꯀꯥꯏꯒꯤ ꯄꯨꯈ꯭ꯔꯤꯁꯤꯡꯗ ꯊꯤꯕ ꯌꯥꯕ ꯊꯤꯔꯕ ꯇꯨꯡꯗ ꯌꯥꯝꯅ ꯆꯤꯡꯅꯅꯤꯡꯉꯥꯏ ꯑꯣꯏꯕ ꯃꯑꯣꯡꯗ ꯇꯥꯡ 24ꯗ ꯑꯉꯥꯡ ꯑꯁꯤ ꯁꯤꯅ ꯐꯪꯈꯤꯕꯅꯤ꯫ ꯃꯤꯅ ꯍꯥꯠꯂꯒ ꯍꯨꯟꯗꯣꯛꯂꯝꯕꯒꯤ ꯈꯨꯗꯝ ꯆꯥꯡꯗꯝ ꯐꯪꯈꯤ꯫ ꯏꯇꯤꯍꯥꯗꯨꯜ ꯎꯂꯦꯃꯥ ꯑꯃꯗꯤ JACꯅ ꯁꯤꯟꯗꯨꯅ ꯎꯂꯦꯃꯥꯁꯤꯡꯒꯤ ꯑꯣꯏꯕ ꯃꯤꯐꯝ ꯀꯌꯥ ꯄꯥꯡꯊꯣꯛꯇꯨꯅ ꯃꯤꯁꯤ ꯑꯁꯤꯒꯤ ꯑꯆꯨꯝꯕ ꯂꯪꯂꯥ ꯂꯪꯖꯤꯟ ꯄꯨꯊꯣꯛꯄꯤꯌꯨ ꯍꯥꯏꯅ ꯈꯣꯡꯖꯪ ꯀꯌꯥ ꯆꯪꯁꯤꯟꯗꯨꯅ ꯑꯃꯗꯤ ꯃꯔꯤ ꯂꯩꯅꯕ ꯑꯣꯊꯣꯔꯤꯇꯤ ꯑꯃꯁꯨꯡ ꯐꯝꯅꯥꯏꯕ ꯀꯌꯥꯒ ꯎꯅꯗꯨꯅ ꯋꯥꯔꯤ ꯁꯥꯟꯅꯔꯕꯁꯨ ꯉꯁꯤ ꯐꯥꯎꯕ ꯂꯪꯂꯥ ꯂꯪꯖꯤꯟ ꯑꯃꯠꯇ ꯄꯨꯊꯣꯛꯄ ꯉꯝꯗꯕ ꯑꯁꯤ ꯂꯥꯏꯕꯛ ꯊꯤꯕꯅꯤ꯫ ꯑꯁꯤꯒꯨꯝꯕ ꯐꯤꯕꯝ ꯑꯁꯤꯗ ꯇꯉꯥꯏ ꯐꯗꯅ ꯁꯥꯞ ꯇꯧꯗꯨꯅ ꯃꯄꯨꯗ ꯍꯥꯏꯖꯕꯒꯤ ꯊꯧꯔꯝ ꯑꯁꯤ ꯄꯥꯡꯊꯣꯛꯅꯕ ꯁꯦꯝ ꯁꯥꯕꯅꯤ ꯍꯥꯏꯈꯤ꯫ ꯃꯍꯥꯛꯅ ꯃꯈꯥ ꯇꯥꯔꯗꯨꯅ ꯃꯤꯁꯤ ꯑꯁꯤꯗ ꯆꯦꯟꯅꯔꯤꯕꯁꯤꯡꯕꯨ ꯍꯛꯊꯦꯡꯅꯅ ꯑꯃꯗꯤ ꯉꯥꯛꯀꯣꯏꯅꯅ ꯁꯧꯒꯠꯂꯤꯕ ꯑꯃꯗꯤ ꯂꯪꯂꯥ ꯂꯪꯖꯤꯟ ꯄꯨꯊꯣꯛꯅꯕꯒꯤ ꯊꯕꯛ ꯊꯧꯔꯝꯁꯤꯡꯗ ꯊꯤꯟꯊꯍꯜꯂꯤꯕ ꯃꯤꯑꯣꯏ ꯈꯨꯗꯤꯡꯃꯛꯀꯤ ꯃꯊꯛꯇ ꯁꯥꯞ ꯑꯁꯤ ꯇꯧꯒꯅꯤ꯫ ꯍꯥꯏꯔꯤꯕ ꯃꯤꯑꯣꯏꯁꯤꯡ ꯑꯁꯤꯒꯤ ꯃꯊꯛꯇ ꯃꯈꯣꯏꯒꯤ ꯃꯆꯥ ꯃꯁꯨꯁꯤꯡꯗ ꯔꯤꯕꯥꯁ ꯈꯥꯟꯗ ꯊꯣꯛꯈ꯭ꯔꯤꯕ ꯊꯧꯗꯣꯛ ꯑꯁꯤꯒ ꯆꯞ ꯃꯥꯟꯅꯕ ꯗꯟꯗꯤ ꯄꯤꯕꯤꯗꯨꯅ ꯃꯤꯑꯣꯏꯁꯤꯡ ꯑꯁꯤ ꯍꯤꯡꯂꯤꯉꯩꯗ ꯃꯈꯣꯏꯒꯤ ꯃꯃꯤꯠꯇ ꯎꯍꯟꯕꯤꯌꯨ ꯍꯥꯏꯅ ꯃꯄꯨꯗ ꯍꯥꯏꯖꯒꯅꯤ ꯍꯥꯏꯕ ꯋꯥꯐꯝꯁꯨ ꯊꯝꯂꯛꯈꯤ꯫ ꯅꯤꯡꯁꯤꯡꯕ ꯌꯥꯏ, ꯃꯤꯁꯤ ꯑꯁꯤꯒ ꯃꯔꯤ ꯂꯩꯅꯅ ꯄꯨꯂꯤꯁꯅ ꯐꯥꯈꯤꯕ ꯃꯥꯏꯕ ꯁꯇꯔ ꯖꯦꯜꯗ ꯂꯩꯈ꯭ꯔꯕꯅꯤ꯫ ꯆꯦꯟꯅꯔꯤꯕ ꯑꯃꯁꯨꯡ ꯃꯇꯦꯡ ꯇꯧꯔꯤꯕ ꯈꯨꯗꯤꯡꯃꯛ ꯑꯗꯨꯒꯤ ꯃꯊꯛꯇ ꯑꯩꯈꯣꯏꯒꯤ ꯀꯨꯔꯥꯟ ꯑꯃꯁꯨꯡ ꯍꯗꯤꯁꯀꯤ ꯑꯣꯏꯅ ꯑꯃꯁꯨꯡ ꯃꯁꯤꯕꯨ ꯊꯥꯖꯔꯤꯕ ꯑꯩꯈꯣꯏꯅ ꯑꯜꯂꯥꯍ ꯄꯥꯛꯇ ꯃꯈꯣꯏꯒꯤ ꯃꯊꯛꯇ ꯕꯗꯋꯥ ꯇꯧꯕ ꯍꯥꯏꯅ ꯎꯂꯃꯥꯅ ꯔꯦꯖꯣꯂꯨꯁꯟ ꯑꯃ ꯂꯧꯖꯕꯒ ꯂꯣꯏꯅꯅ ꯍꯥꯏꯔꯤꯕ ꯕꯗꯋꯥ ꯍꯥꯏꯕꯗꯤ ꯆꯦꯟꯅꯔꯤꯕ ꯈꯨꯗꯤꯡꯒꯤ ꯃꯊꯛꯇ ꯁꯥꯞ ꯇꯧꯕ, ꯉꯁꯤ ꯑꯉꯥꯡ ꯑꯁꯤꯗ ꯐꯪꯈ꯭ꯔꯤꯕ ꯑꯁꯤꯒꯨꯝꯅ ꯃꯁꯤꯒꯤ ꯁꯄꯣꯔꯠ ꯇꯧꯔꯤꯕ ꯆꯦꯟꯅꯔꯤꯕ ꯈꯨꯗꯤꯡꯃꯛꯁꯤꯡ ꯑꯗꯨꯒꯤ ꯃꯊꯛꯇꯁꯨ ꯃꯁꯥꯗ ꯑꯃꯗꯤ ꯃꯍꯥꯛꯀꯤ ꯃꯆꯥ ꯃꯁꯨꯁꯤꯡꯗ ꯑꯃꯗꯤ ꯃꯍꯥꯛꯀꯤ ꯏꯃꯨꯡ ꯃꯅꯨꯡꯗ ꯃꯁꯤꯒꯨꯝꯕꯁꯤ ꯊꯣꯛꯍꯟꯗꯨꯅ ꯃꯈꯣꯏꯕꯨꯁꯨ ꯍꯤꯡꯂꯤꯉꯩ ꯃꯇꯝ ꯑꯁꯤꯗ ꯃꯁꯤꯒꯤ ꯁꯖꯥ ꯑꯁꯤ ꯑꯜꯂꯥꯍꯅ ꯎꯍꯟꯕꯤꯁꯅꯨ꯫ ꯋꯦꯁ ꯕꯦꯡꯒꯜꯒꯤ ꯆꯤꯐ ꯃꯤꯅꯤꯁꯇꯔ ꯃꯃꯇꯥ ꯕꯦꯅꯔꯖꯤꯅ ꯑꯥꯎꯠꯁꯥꯏꯗꯔ ꯚꯔꯁꯦꯁ ꯏꯟꯁꯥꯏꯗꯔꯒꯤ ꯃꯇꯥꯡꯗ ꯋꯥꯐꯝ ꯀꯌꯥ ꯐꯣꯡꯗꯣꯛꯈ꯭ꯔꯦ꯫ ꯕꯦꯡꯒꯣꯂꯤꯁꯤꯡ ꯑꯃꯗꯤ ꯕꯦꯡꯒꯣꯂꯤ ꯅꯠꯇꯕꯁꯤꯡꯒꯤ ꯃꯔꯛꯇ ꯂꯩꯉꯥꯛꯅ ꯈꯦꯟꯅꯕ ꯑꯃꯠꯇ ꯊꯝꯗꯦ꯫ ꯅꯦꯁꯅꯦꯜ ꯔꯦꯖꯤꯁꯇꯔ ꯑꯣꯐ ꯁꯤꯇꯤꯖꯦꯟꯁꯀꯤ ꯃꯔꯝꯗ ꯃꯍꯥꯛꯅ ꯍꯥꯏꯈꯤꯕꯗ, ꯑꯁꯥꯝ ꯑꯃꯁꯨꯡ ꯇ꯭ꯔꯤꯄꯨꯔꯥꯗ ꯀꯔꯤ ꯊꯣꯛꯈ꯭ꯔꯕꯒꯦ? NRCꯅ ꯃꯤꯌꯥꯝꯕꯨ ꯃꯤꯄꯥꯏꯕ ꯄꯣꯛꯍꯟꯈꯤ꯫ ꯅꯦꯁꯅꯦꯜ ꯄꯣꯄꯨꯂꯦꯁꯟ ꯔꯦꯖꯤꯁꯇꯔ, NPRꯒꯤ ꯃꯇꯥꯡꯗ ꯁ꯭ꯇꯦꯠ ꯈꯨꯗꯤꯡꯃꯛꯅ ꯊꯕꯛ ꯄꯥꯏꯈꯠꯅꯈ꯭ꯔꯕꯁꯨ ꯑꯩꯈꯣꯏꯒꯤ ꯁ꯭ꯇꯦꯠꯅꯗꯤ ꯄꯥꯏꯈꯠꯇ꯭ꯔꯤ꯫ ꯃꯤ ꯄꯨꯝꯅꯃꯛꯄꯨ ꯑꯩꯈꯣꯏꯅ ꯂꯩꯉꯥꯛꯅ ꯃꯥꯟꯅꯕ ꯌꯦꯡꯂꯕꯁꯨ ꯕꯦꯡꯒꯣꯜ ꯑꯃꯗꯤ ꯏꯟꯗꯤꯌꯥꯒꯤ BJP ꯃꯤ ꯄꯨꯝꯅꯃꯛꯄꯨ ꯑꯩꯈꯣꯏꯅ ꯂꯩꯉꯥꯛꯅ ꯃꯥꯟꯅꯅ ꯌꯦꯡꯂꯕꯁꯨ ꯕꯦꯡꯒꯣꯜ ꯑꯃꯁꯨꯡ ꯏꯟꯗꯤꯌꯥꯗꯒꯤ BJPꯕꯨ ꯂꯧꯊꯣꯛꯀꯅꯤ꯫ ꯑꯩꯈꯣꯏꯗ ꯀꯤꯕ ꯐꯥꯎꯗꯦ, ꯃꯁꯤꯕꯨ ꯀꯤꯗꯨꯅ ꯀꯅꯥꯅ ꯆꯦꯟꯕꯒꯦ ꯍꯥꯏꯕ ꯃꯤꯌꯥꯝꯅ ꯈꯪꯉꯤ꯫ BJPꯅ ꯃꯤꯌꯥꯝꯒꯤ ꯃꯃꯩꯕꯨ ꯃꯩ ꯊꯥꯗꯨꯅ ꯂꯪꯀꯥ ꯀꯥꯟ ꯑꯃ ꯁꯦꯝꯂꯤ꯫ ꯇ꯭ꯔꯤꯅꯥꯃꯨꯜꯒꯤ ꯇꯤꯀꯦꯠ ꯁꯦꯜꯒꯤꯗꯃꯛ ꯌꯣꯟꯗꯦ, TMCꯒꯤ MP ꯑꯃꯗꯤ MLA ꯁꯦꯟꯅ ꯂꯩꯕ ꯉꯝꯂꯣꯏ꯫ ꯆꯤꯐ ꯃꯤꯅꯤꯁꯇꯔ ꯃꯃꯇꯥ ꯕꯦꯅꯔꯖꯤꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯁꯤꯙꯔꯗꯨꯅ ꯍꯥꯏꯈꯤꯕꯗꯗꯤ, ꯇꯤꯀꯦꯠꯀꯤꯗꯃꯛ ꯃꯥꯏꯒ꯭ꯔꯦꯟꯠ ꯋꯥꯔꯀꯔꯁꯤꯡꯅ ꯁꯦꯜ ꯂꯩꯇ꯭ꯔꯕꯗ ꯑꯩꯈꯣꯏꯅ ꯅꯈꯣꯏꯒꯤ ꯇꯤꯀꯦꯠ ꯂꯩꯕꯤꯈꯤ꯫ ꯁꯦꯟꯖꯥ ꯊꯨꯝꯖꯥꯗ ꯆꯦꯟꯅꯕ ꯇ꯭ꯔꯤꯅꯥꯃꯨꯜꯗꯒꯤ ꯊꯣꯛꯈ꯭ꯔꯕ ꯃꯤꯁꯤꯡꯒꯤꯗꯃꯛꯇꯗꯤ ꯃꯣꯗꯤꯅ ꯄ꯭ꯔꯥꯏꯚꯦꯠ ꯖꯦꯠꯁꯤꯡꯗ ꯇꯣꯡꯍꯜꯂꯤ, ꯑꯗꯨꯒ ꯃꯥꯏꯒ꯭ꯔꯦꯟꯠꯁꯤꯡꯗꯤ ꯃꯈꯣꯡꯅ ꯃꯌꯨꯝ ꯂꯝꯗꯝꯗ ꯆꯠꯂꯤ꯫ ꯃꯁꯤꯅꯤ ꯅꯍꯥꯛꯀꯤ ꯄꯣꯂꯤꯇꯤꯛꯁ꯫ ꯕꯦꯡꯒꯜꯗ ꯂꯩꯕꯁꯤꯡꯅ ꯕꯦꯡꯒꯜꯕꯨ ꯂꯩꯉꯥꯛꯀꯅꯤ꯫ ꯅꯦꯇꯥꯖꯤ ꯁꯨꯚꯥꯁ ꯆꯟꯗ꯭ꯔ ꯕꯣꯁꯀꯤ ꯃꯄꯣꯛ ꯅꯨꯃꯤꯠꯀꯤ ꯅꯤꯡꯁꯤꯡ ꯄꯥꯂꯟ ꯊꯧꯔꯝꯗ BJPꯕꯨ ꯁꯧꯒꯠꯄꯁꯤꯡꯅ ꯖꯩ ꯁ꯭ꯔꯤ ꯔꯥꯝ ꯍꯥꯏꯅ ꯂꯥꯎꯈꯤꯕꯗꯨ ꯅꯦꯇꯥꯖꯤꯕꯨ ꯏꯀꯥꯏꯕ ꯄꯤꯕꯅꯤ ꯍꯥꯏꯕ ꯋꯥꯐꯝꯁꯨ ꯃꯃꯇꯥ ꯕꯦꯅꯔꯖꯤꯅ ꯑꯂꯤꯄꯨꯔꯗꯨꯋꯥꯔꯗ ꯄꯥꯡꯊꯣꯛꯄ ꯔꯦꯂꯤꯗ ꯋꯥ ꯉꯥꯡꯕꯗ ꯐꯣꯡꯗꯣꯛꯈꯤ꯫ ꯃ꯭ꯌꯥꯟꯃꯥꯔ ꯃꯤꯂꯤꯇꯔꯤꯅ ꯑꯅꯧꯕ ꯁ꯭ꯇꯦꯠ ꯑꯦꯗꯃꯤꯅꯤꯁꯇ꯭ꯔꯦꯇꯤꯚ ꯀꯥꯎꯟꯁꯤꯜ ꯑꯃ ꯂꯥꯎꯊꯣꯛꯈ꯭ꯔꯦ꯫ ꯃꯤꯂꯤꯇꯔꯤꯗꯒꯤ ꯃꯦꯝꯕꯔ ꯅꯤꯄꯥꯟ ꯌꯥꯎꯕ ꯃꯦꯝꯕꯔ 11ꯅ ꯁꯥꯕ ꯀꯥꯎꯟꯁꯤꯜ ꯑꯗꯨꯒꯤ ꯍꯦꯗꯅ ꯑꯥꯔꯃꯤ ꯆꯤꯐ ꯖꯦꯅꯦꯔꯦꯜ ꯃꯤꯟ ꯑꯥꯎꯡ ꯂꯥꯏꯡꯅ ꯑꯣꯏꯔꯤ꯫ ꯂꯩꯄꯥꯛꯄꯣꯛꯄ ꯅꯨꯃꯤꯠꯇ ꯐꯝꯈꯤꯕ ꯌꯨꯅꯤꯌꯟ ꯒꯚꯔꯟꯃꯦꯟꯠꯀꯤ ꯃꯤꯇꯤꯡꯗ ꯖꯦꯅꯦꯔꯦꯜ ꯃꯤꯟꯅ ꯍꯥꯏꯈꯤꯕꯗ, ꯂꯩꯉꯥꯛꯅ ꯑꯍꯥꯟꯕ ꯄꯥꯏꯈꯠꯀꯗꯕ ꯊꯕꯛꯁꯤꯡꯗꯤ ꯃꯤꯈꯜꯒꯤ ꯋꯥꯐꯝ, ꯀꯣꯚꯤꯗ-19 ꯊꯤꯡꯕ ꯑꯃꯗꯤ ꯁꯣꯛꯍꯜꯂꯕꯁꯤꯡꯕꯨ ꯌꯦꯡꯁꯤꯟꯕꯅꯤ꯫ ꯚꯣꯠ ꯊꯥꯗꯅꯕꯗ ꯇꯧꯈꯤꯕ ꯑꯣꯏꯗ ꯄꯥꯗꯕꯁꯤꯡ ꯑꯗꯨ ꯎꯠꯊꯣꯛꯂꯒꯅꯤ꯫ ꯌꯨꯅꯤꯌꯟ ꯏꯂꯦꯛꯁꯟ ꯀꯃꯤꯁꯟ ꯑꯃꯨꯛ ꯍꯟꯅ ꯁꯦꯝꯂꯒꯅꯤ ꯍꯥꯏꯈꯤ꯫ ꯃꯔꯛ ꯑꯁꯤꯗ ꯃ꯭ꯌꯥꯟꯃꯥꯔꯒꯤ ꯗꯦꯕꯂꯞꯃꯦꯟꯠꯀꯤꯗꯃꯛ ꯌꯨꯅꯥꯏꯇꯦꯗ ꯅꯦꯁꯟꯁ ꯁꯦꯀ꯭ꯌꯨꯔꯤꯇꯤ ꯀꯥꯎꯟꯁꯤꯜꯅ ꯆꯦꯛꯁꯤꯟꯅ ꯈꯟꯅꯈ꯭ꯔꯦ ꯍꯥꯏꯔꯤ꯫ ꯁꯦꯀ꯭ꯔꯦꯇꯔꯤ ꯖꯦꯅꯔꯦꯜ ꯈ꯭ꯔꯤꯁꯇꯤꯌꯟ ꯁ꯭ꯀ꯭ꯔꯦꯅꯔꯒꯤ ꯁ꯭ꯄꯦꯁꯤꯌꯦꯜ ꯑꯦꯟꯚꯣꯏꯅ ꯃ꯭ꯌꯥꯟꯃꯥꯔꯗ ꯗꯦꯃꯣꯀ꯭ꯔꯦꯁꯤꯕꯨ ꯁꯧꯒꯠꯂꯤ ꯍꯥꯏꯕꯒꯤ ꯑꯁꯦꯡꯕ ꯈꯨꯗꯝ ꯑꯃ ꯊꯥꯔꯛꯅꯕ ꯀꯥꯎꯟꯁꯤꯜꯗ ꯇꯛꯅꯈ꯭ꯔꯦ꯫ ꯃꯤꯂꯤꯇꯔꯤꯅ ꯂꯩꯉꯥꯛ ꯄꯥꯏꯁꯤꯟꯈꯤꯕꯕꯨ ꯌꯥꯅꯤꯡꯗꯕ ꯐꯣꯡꯗꯣꯛꯇꯨꯅ ꯇꯥꯎꯟ 30ꯗ ꯂꯩꯕ ꯍꯣꯁꯄꯤꯇꯥꯜ 70 ꯑꯃꯁꯨꯡ ꯃꯦꯗꯤꯀꯦꯜ ꯗꯤꯄꯥꯔꯠꯃꯦꯟꯠꯇ ꯊꯕꯛ ꯇꯧꯔꯤꯕ ꯁ꯭ꯇꯥꯐꯁꯤꯡꯅ ꯉꯁꯤꯗꯒꯤ ꯊꯕꯛ ꯂꯦꯞꯇꯨꯅ ꯌꯥꯅꯤꯡꯗꯕ ꯐꯣꯡꯗꯣꯛꯈ꯭ꯔꯦ꯫ ꯂꯩꯄꯥꯛ ꯑꯗꯨꯒꯤ ꯈ꯭ꯋꯥꯏꯗꯒꯤ ꯆꯥꯎꯕ ꯁꯤꯇꯤ ꯌꯥꯡꯒꯣꯟꯗ ꯃꯤꯂꯤꯇꯔꯤ ꯂꯩꯉꯥꯛꯄꯨ ꯌꯥꯅꯤꯡꯗꯕ ꯐꯣꯡꯗꯣꯛꯅꯈꯤ ꯍꯥꯏꯔꯤ꯫ ꯁꯥꯟꯅꯕꯒꯤ ꯄꯥꯎ꯫ ꯍꯧꯖꯤꯛ ꯍꯧꯖꯤꯛ ꯒꯣꯋꯥꯗ ꯆꯠꯊꯔꯤꯕ ꯏꯟꯗꯤꯌꯟ ꯁꯨꯄꯔ ꯂꯤꯒꯀꯤ ꯉꯔꯥꯡ ꯁꯥꯟꯅꯈꯤꯕ 80ꯁꯨꯕ ꯃꯦꯆꯇ ꯕꯦꯡꯒꯂꯨꯔꯨ FCꯅ SC ꯏꯁ ꯕꯦꯡꯒꯜꯕꯨ 2-0ꯗ ꯃꯥꯏꯊꯤꯕ ꯄꯤꯈ꯭ꯔꯦ꯫ ꯂꯤꯒ ꯑꯁꯤꯒꯤ 81ꯁꯨꯕ ꯃꯦꯆ ꯉꯁꯤ ꯅꯨꯃꯤꯗꯥꯡ ꯄꯨꯡ 7:30ꯗꯒꯤ GMC stadium ꯕꯦꯝꯕꯣꯂꯤꯝꯗ ꯀꯦꯔꯂꯥ ꯕ꯭ꯂꯥꯁꯇꯔꯁ FCꯒ ꯃꯨꯝꯕꯥꯏ ꯁꯤꯇꯤ FCꯒ ꯁꯥꯟꯅꯕ ꯍꯧꯈ꯭ꯔꯦ꯫ ꯍꯌꯦꯡ 82ꯁꯨꯕ ꯃꯦꯆꯇ ꯅꯣꯔꯊ ꯏꯁ ꯌꯨꯅꯥꯏꯇꯦꯗ FCꯒ FC ꯒꯣꯋꯥꯒ ꯁꯥꯟꯅꯔꯒꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯅꯤꯄꯨꯔꯒꯤ ꯔꯥꯖ꯭ꯌꯄꯥꯜ ꯗꯣꯛꯇꯔ ꯅꯥꯖꯃꯥ ꯍꯦꯞꯇꯨꯂꯥꯒꯤ ꯋꯥꯔꯣꯜ ꯄꯤꯔꯗꯨꯅ ꯉꯁꯤ 11ꯁꯨꯕ ꯃꯅꯤꯄꯨꯔ ꯕꯤꯙꯥꯟ ꯁꯚꯥꯒꯤ ꯃꯤꯐꯝ ꯍꯧꯗꯣꯛꯈ꯭ꯔꯦ꯫ ꯇꯦꯡꯅꯧꯄꯜ ꯗꯤꯁꯇ꯭ꯔꯤꯛꯀꯤ ꯍꯦꯜꯊ ꯗꯤꯄꯥꯔꯠꯃꯦꯟꯠꯀꯤ ꯗꯣꯛꯇꯔ ꯑꯃꯁꯨꯡ ꯋꯥꯔꯀꯔꯁꯤꯡꯗ ꯀꯣꯚꯤꯗ-19 ꯍꯤꯗꯥꯛ ꯀꯥꯞꯊꯣꯛꯄ ꯍꯧꯈ꯭ꯔꯦ꯫ ꯃꯣꯔꯦ ꯃꯅꯨꯡꯗ ꯂꯩꯕ ꯇꯣꯉꯥꯟ ꯇꯣꯉꯥꯟꯕ ꯆꯤꯜꯗ꯭ꯔꯦꯟ ꯍꯣꯝꯁꯤꯡ ꯑꯃꯗꯤ ꯑꯣꯔꯐꯥꯟ ꯍꯣꯝꯁꯤꯡꯗ ꯀꯥꯡꯈꯜ ꯌꯦꯟꯊꯣꯛꯈ꯭ꯔꯦ꯫ ꯂꯣꯏꯅꯅ ꯖꯦꯅꯤꯝꯁꯇ ꯑꯉꯥꯡ ꯎꯅꯈꯤꯕꯤ ꯅꯨꯄꯤ ꯑꯃ ꯂꯩꯈꯤꯗꯕꯒꯤ ꯏꯔꯥꯡ ꯊꯣꯛꯈ꯭ꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯤ꯫ ꯃꯤꯌꯥꯝ ꯑꯃꯨꯛꯀ ꯍꯟꯅ ꯈꯨꯔꯨꯝꯖꯔꯤ꯫